ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯏꯁꯣꯔꯅ ꯄꯤꯕꯤꯕ ꯇꯥꯂꯣꯏ ꯇꯔꯦꯠꯁꯨꯕ ꯇꯥꯡꯀꯛ꯫ ꯔꯨꯝ ꯑꯗꯨ ꯑꯗꯨꯛ ꯍꯥꯛꯅ ꯆꯥꯎꯕ ꯔꯨꯝꯗꯤ ꯅꯠꯇꯦ, ꯑꯗꯨꯕꯨ ꯄꯤꯛꯇꯛ ꯇꯧꯕ ꯔꯨꯝ ꯑꯗꯨꯒꯤ ꯔꯥꯁꯤ ꯍꯥꯞꯄ ꯑꯣꯏꯅ ꯐꯛꯂꯥꯡ ꯃꯔꯤ ꯑꯗꯨꯗ ꯑꯦꯇꯦꯆ ꯇꯧꯗꯨꯅ ꯂꯩꯔꯤꯕ ꯔꯦꯛꯁꯤꯡ ꯑꯗꯨꯗ ꯃꯐꯝ ꯆꯥꯅ ꯊꯝꯂꯤꯕ ꯂꯥꯏꯔꯤꯛ ꯃꯌꯥꯝ, ꯂꯩꯔꯤꯕ ꯂꯥꯏꯔꯤꯛꯁꯤꯡ ꯑꯗꯨꯒꯤ ꯃꯅꯥꯝ ꯇꯥꯅ ꯀꯥ ꯑꯗꯨꯒꯤ ꯃꯥꯏꯀꯩ ꯃꯔꯤ ꯁꯤꯟꯕ ꯊꯨꯡꯅ ꯆꯥꯏꯊꯣꯛꯂꯤ꯫ ꯀꯅꯥꯒꯨꯝꯕ ꯂꯥꯏꯔꯤꯛꯇꯕꯨ ꯂꯥꯏꯅꯤꯡ ꯑꯣꯏꯖꯕ, ꯂꯥꯏꯔꯤꯛꯀ ꯃꯔꯨꯞ ꯑꯣꯏꯕ ꯄꯥꯝꯖꯕ, ꯑꯅꯧꯕ ꯂꯧꯁꯤꯡ ꯈꯣꯝꯖꯤꯟ ꯇꯥꯁꯤꯟꯕꯗ ꯍꯥꯂꯦꯡꯗꯕ ꯃꯤꯑꯣꯏ ꯑꯃ ꯑꯣꯏꯔꯝꯂꯕꯗꯤ ꯉꯝꯈꯩ ꯂꯩꯇꯅ ꯍꯔꯥꯎꯔꯝꯒꯗꯕꯅꯤ꯫ ꯑꯗꯨꯕꯨ ꯑꯩꯈꯣꯏ ꯁꯣꯝꯒꯤ ꯅꯨꯄꯤꯁꯤꯗꯤ ꯂꯥꯏꯔꯤꯛ ꯃꯌꯦꯛ ꯎꯕꯗ ꯃꯀꯣꯛ ꯉꯥꯎꯒꯟꯕꯤ, ꯂꯥꯏꯔꯤꯛ ꯃꯅꯝ ꯇꯥꯕꯗ ꯑꯦꯂꯔꯖꯤ ꯇꯧꯕꯤ ꯑꯣꯏꯕꯅ, ꯂꯨꯍꯣꯡꯕꯒꯤ ꯑꯍꯤꯡꯗ ꯃꯄꯨꯔꯣꯏꯕꯅ ꯄꯤꯕꯤꯕ ꯈꯨꯗꯣꯜ ꯑꯁꯤ ꯎꯔꯨꯕꯗ ꯅꯣꯛꯂꯝꯕ ꯃꯤꯅꯣꯛ, ꯈꯪꯅꯤꯡꯕ, ꯌꯦꯡꯅꯤꯡꯕ ꯍꯦꯟꯃꯟꯕꯅ ꯐꯥꯎꯍꯜꯂꯝꯂꯤꯕ ꯂꯥꯡꯇꯛꯅꯕ, ꯁꯥꯒꯠꯆꯔꯝꯕ ꯑꯁꯥꯒꯤ ꯗꯣꯂꯥꯟ ꯄꯨꯝꯕ ꯂꯣꯏꯅ ꯅꯤꯡꯈꯥꯏꯈ꯭ꯔꯦ꯫ ꯑꯉꯥꯎꯕ ꯅꯨꯄꯥ, ꯂꯥꯏꯕ꯭ꯔꯦꯔꯤꯕꯨ ꯀꯅꯥꯅ ꯒꯤꯐ ꯑꯣꯏꯅ ꯄꯤꯅꯒꯦ? ꯃꯤ ꯑꯃꯗ ꯈꯨꯗꯣꯜ ꯄꯤꯕꯁꯦ ꯃꯔꯝ ꯂꯩꯇ ꯄꯤꯅꯤꯡꯉꯦ ꯍꯥꯏꯗꯨꯅ ꯄꯪꯄꯤ ꯄꯤꯔꯕꯁꯨ ꯃꯒꯨꯟ ꯌꯥꯎꯔꯛꯇꯕꯅꯤ꯫ ꯑꯗꯨꯒ ꯑꯩꯈꯣꯏꯅ ꯈꯨꯗꯣꯜ ꯇꯝꯅꯤꯡꯉꯦ ꯍꯥꯏꯗꯨꯅꯁꯨ ꯈꯨꯗꯣꯜ ꯇꯝꯗꯣꯔꯤꯕ ꯃꯤ ꯑꯗꯨꯗ ꯀꯥꯟꯅꯔꯣꯏꯗꯕ, ꯁꯤꯖꯤꯟꯅꯐꯝ ꯈꯪꯂꯣꯏꯗꯕ ꯈꯨꯗꯣꯜ ꯇꯝꯂꯕꯗꯤ ꯃꯗꯨꯁꯨ ꯀꯥꯟꯅꯗꯦ꯫ ꯅꯪꯗꯤ ꯍꯧꯖꯤꯛ ꯁꯥꯇ꯭ꯔ ꯑꯣꯏꯔꯤꯕꯅꯤꯅ ꯑꯩꯅ ꯉꯁꯤ ꯅꯪꯉꯣꯟꯗ ꯄꯤꯔꯤꯕ ꯈꯨꯗꯣꯜꯁꯤꯗꯤ ꯅꯪꯉꯣꯟꯗ ꯈ꯭ꯋꯥꯏꯗꯒꯤ ꯃꯒꯨꯟꯁꯨ ꯂꯩꯔꯅꯤ, ꯀꯥꯟꯁꯨ ꯀꯥꯟꯅꯔꯅꯤ꯫ ꯑꯄꯤꯕ ꯑꯩꯁꯨ ꯃꯍꯩ ꯑꯣꯏꯔꯅꯤ ꯈꯜꯂꯒ ꯄꯤꯔꯤꯅꯤ꯫ ꯄꯥꯝꯖꯗꯦ ꯑꯝꯇ꯫ ꯀꯣꯛ ꯉꯥꯎꯔꯛꯑꯦ ꯂꯥꯏꯔꯤꯛꯀꯤ ꯃꯅꯝꯁꯦ꯫ ꯇꯨꯝꯃꯨꯔꯒꯦ꯫ ꯉꯁꯤꯗꯤ ꯋꯥꯔꯝꯂꯅꯤ, ꯇꯨꯝꯖꯔꯨꯔꯣ꯫ ꯍꯌꯦꯡꯗꯩꯗꯤ ꯂꯥꯏꯔꯤꯛ ꯄꯥꯕ ꯍꯧꯔꯗꯧꯅꯤ, ꯑꯦꯛꯖꯥꯝꯁꯨ ꯀꯨꯏꯗ꯭ꯔꯕꯅꯤꯅ꯫ ꯍꯣ, ꯀꯔꯤꯅꯣ? ꯑꯩꯅ ꯅꯉꯣꯟꯗ ꯂꯨꯍꯣꯡꯉꯒ ꯅꯣꯏꯗ ꯂꯥꯛꯏꯁꯦ ꯃꯧ ꯑꯅꯧꯕꯤ ꯑꯣꯏꯕꯅꯦ, ꯇ꯭ꯌꯨꯁꯟ ꯇꯝꯕ ꯂꯥꯛꯄ ꯅꯠꯇꯤꯌꯦ꯫ ꯃꯁꯤ ꯍꯥꯏꯔꯝꯗꯨꯅ ꯐꯦꯠ ꯂꯩꯊꯣꯛꯂꯒ ꯃꯣꯏꯒꯤ ꯔꯨꯝ ꯇꯝꯅ ꯒꯝ ꯒꯝ ꯆꯠꯈ꯭ꯔꯦ꯫ ꯅꯨꯄꯥ ꯃꯥꯁꯨ ꯋꯥꯒ ꯑꯝꯇ ꯍꯥꯏꯕ ꯅꯪꯍꯧꯗꯦ꯫ ꯃꯥꯡꯗ ꯐꯦꯠ ꯂꯩꯊꯣꯛꯇꯨꯅ ꯆꯠꯄ ꯍꯧꯈ꯭ꯔꯕꯤ ꯅꯨꯄꯤꯁꯤꯕꯨ ꯇꯨꯡꯗꯒꯤ ꯌꯦꯡꯂꯒ ꯃꯆꯤꯟꯗ ꯇꯞꯅ ꯁꯣꯜꯂꯛꯏ꯫ ꯇꯧꯔꯤꯁꯤ ꯌꯦꯡꯉꯨꯅꯦ, ꯃꯥꯒ ꯋꯥꯔꯤ ꯁꯥꯟꯅꯕ ꯈꯨꯗꯤꯡ ꯃꯤꯍꯨꯜ ꯃꯥꯒꯤ ꯈꯣꯡꯖꯦꯜꯁꯨ ꯑꯁꯨꯝ ꯑꯁꯨꯝ ꯍꯦꯟꯒꯠꯂꯛꯏ꯫ ꯃꯥꯒꯤ ꯃꯇꯧ ꯎꯔꯒꯁꯨ ꯊꯃꯣꯏꯁꯤꯗ ꯍꯥꯏꯗꯣꯛꯐꯝ ꯇꯝꯊꯣꯛꯐꯝ ꯈꯪꯗꯕ ꯏꯍꯨꯜ ꯑꯃꯁꯨ ꯑꯗꯨꯝ ꯐꯥꯎꯔꯛꯏ꯫ ꯅꯨꯡꯁꯤꯒꯦ ꯈꯟꯗ ꯅꯨꯡꯁꯤ ꯊꯣꯛꯈ꯭ꯔꯦ꯫ ꯑꯗꯨꯅ ꯃꯥꯅ ꯍꯥꯏꯗꯣꯔꯛꯄ ꯋꯥꯗ, ꯇꯧꯊꯣꯔꯛꯄ ꯊꯕꯛꯇ ꯀꯥ ꯍꯦꯟꯅ ꯍꯥꯏꯕꯁꯨ ꯉꯝꯗ꯭ꯔꯦ, ꯊꯤꯅ ꯆꯩꯕꯁꯨ ꯆꯩꯅꯤꯡꯗ꯭ꯔꯦ꯫ ꯁ꯭ꯀꯨꯜꯗ ꯁꯥꯇ꯭ꯔꯁꯤꯡꯅ ꯉꯥꯡꯒꯜꯂꯤ ꯆꯩꯒꯜꯂꯤ, ꯁꯥꯊꯤ ꯍꯥꯏꯔꯤꯕ ꯑꯣꯖꯥ ꯑꯩꯁꯦ ꯏꯇꯨ ꯃꯃꯥꯡꯗꯗꯤ ꯁꯥꯊꯤꯕꯒꯤ ꯃꯔꯤ ꯃꯔꯥꯡꯒꯁꯦ ꯃꯥꯒꯤ ꯃꯤꯅꯣꯛ ꯑꯃꯅ, ꯃꯥꯒꯤ ꯃꯇꯧ ꯈꯨꯗꯤꯡꯅ ꯂꯣꯏꯅ ꯐꯣꯏꯗꯠꯈ꯭ꯔꯦ꯫ ꯀꯜꯂꯤꯗꯀꯣ ꯅꯨꯡꯁꯤꯕꯒꯤ ꯃꯇꯤꯛ ꯃꯒꯨꯟꯁꯦ꯫ ꯁꯥꯊꯤꯕꯁꯦ ꯀꯩꯁꯨ ꯑꯣꯏꯔꯝꯗ꯭ꯔꯦ ꯅꯨꯡꯁꯤꯕꯤ ꯃꯥꯒꯤ ꯃꯐꯝꯗꯗꯤ꯫ ꯃꯁꯤ ꯍꯥꯏꯗꯨꯅ ꯇꯧꯐꯝ ꯈꯪꯗꯕꯒꯤ ꯃꯀꯣꯛ ꯑꯗꯣ ꯒꯣꯔꯣ ꯒꯣꯔꯣ ꯈꯣꯠꯂꯒ ꯅꯨꯄꯤꯗꯨꯒꯤ ꯃꯇꯨꯡ ꯏꯟꯅꯈ꯭ꯔꯦ ꯃꯥꯁꯨ꯫ ꯃꯣꯏꯒꯤ ꯔꯨꯝ ꯑꯗꯨ ꯍꯦꯛ ꯌꯧꯕꯒ ꯊꯣꯡ ꯑꯗꯨ ꯂꯣꯛ ꯇꯧꯁꯤꯜꯂꯒ ꯃꯃꯥꯏ ꯂꯩꯊꯣꯔꯛꯄꯗ ꯅꯨꯄꯤ ꯑꯗꯨꯗꯤ ꯗ꯭ꯔꯦꯁꯤꯡ ꯇꯦꯕꯜ ꯃꯃꯥꯡꯗ ꯐꯝꯗꯨꯅ ꯂꯩꯔꯤꯕꯗꯨ ꯎꯔꯛꯏ꯫ ꯑꯗꯨꯕꯨ ꯀꯩꯁꯨ ꯍꯥꯏꯔꯝꯗꯅ ꯃꯥꯒꯤ ꯇꯨꯝꯐꯝ ꯊꯣꯛꯄ ꯐꯝꯖꯥꯎ ꯑꯗꯨꯗ ꯀꯥꯈꯠꯇꯨꯅ ꯑꯗꯨꯝ ꯍꯤꯞꯊꯔꯦ꯫ ꯃꯃꯤꯠ ꯎꯏꯁꯤꯟꯗꯨꯅ ꯄꯣꯊꯥꯔꯒꯦ ꯈꯟꯅ ꯍꯤꯞꯊꯈꯤꯕꯗꯨ ꯃꯤꯅꯤꯠ 2 ꯐꯥꯎꯕ ꯐꯥꯔꯝꯈꯤꯔꯣꯏ꯫ ꯄꯥꯝꯕꯣꯝ ꯑꯗꯨꯗ ꯁꯤꯠ ꯁꯤꯠ ꯊꯥꯗꯨꯅ ꯅꯨꯄꯤ ꯃꯥꯅ ꯇꯨꯝꯕ ꯊꯨꯒꯥꯏꯔꯛꯂꯤꯕꯗꯨ꯫ ꯃꯇꯧ ꯑꯗꯨꯗ ꯅꯨꯄꯥ ꯃꯥꯁꯨ ꯏꯈꯪ ꯈꯪꯅ ꯃꯃꯤꯠ ꯄꯥꯡꯊꯣꯔꯛꯏ꯫ ꯃꯦꯔꯥꯅ, "ꯍꯩ, ꯀꯔꯤꯅꯣꯅꯦ? ꯅꯥꯏꯅꯦ ꯃꯁꯤ ꯑꯉꯥꯡꯁꯦ꯫ ꯉꯥꯎꯕꯨ ꯉꯥꯎꯕ꯭ꯔꯥ ꯀꯩꯅꯣꯅꯦ?" ꯁꯤꯟꯙꯨꯁꯨ, "ꯉꯥꯎꯔꯤꯁꯦ ꯑꯩ ꯅꯠꯇꯤꯌꯦ, ꯇꯥ ꯃꯦꯔꯥꯅꯦ꯫" ꯅꯨꯄꯤ ꯃꯥꯒꯤ ꯋꯥꯗꯨ ꯇꯥꯔꯒ ꯅꯨꯄꯥ ꯃꯥꯗꯤ ꯑꯩꯅ ꯀꯔꯤ ꯇꯧꯈ꯭ꯔꯒꯦ ꯈꯟꯗꯨꯅ ꯉꯛꯅ ꯅꯨꯄꯤ ꯑꯗꯨꯗ ꯌꯦꯡꯗꯨꯅ ꯍꯪꯂꯛꯏ꯫ "ꯍꯥ? ꯀꯩꯅꯣ? ꯀꯩꯗꯧꯔꯒꯦ ꯑꯩꯅ?" "ꯃꯤꯡꯁꯦꯜ ꯃꯃꯥꯡꯗ ꯑꯩꯅ ꯂꯩꯔꯒ ꯅꯪꯅ ꯇꯨꯝꯃꯤ ꯀꯩꯒꯤꯅꯣ?" "ꯃꯤꯡꯁꯦꯜ ꯌꯦꯡꯅꯤꯡꯕ ꯅꯪꯅ ꯃꯤꯡꯁꯦꯜ ꯌꯦꯡꯂꯁꯨ ꯇꯨꯝꯅꯤꯡꯂꯕ ꯑꯩꯗꯤ ꯇꯨꯝꯃꯤꯅꯤ ꯀꯩꯅꯣꯅꯦ ꯃꯁꯤꯕꯣ?" "ꯃꯗꯨ ꯍꯦꯛꯇ ꯌꯥꯕ꯭ꯔꯣ? ꯉꯥꯛꯇ ꯉꯥꯏꯕꯗ ꯀꯩ ꯀꯥꯏꯒꯦ?" "ꯏꯍꯦ, ꯀꯤꯕꯩ ꯑꯣꯏꯔꯦ ꯅꯪꯅ ꯑꯗꯨ ꯌꯥꯝ ꯁꯥꯎꯔꯤꯁꯤꯗꯤ꯫ ꯑꯗꯨ ꯉꯁꯥꯏꯅ ꯀꯤꯔꯗꯤ ꯀꯤ ꯉꯥꯏꯕꯤꯌꯨ ꯍꯥꯏꯕ ꯌꯥꯗ꯭ꯔꯣ? ꯑꯃꯨꯛ ꯁꯦꯁꯥ ꯁꯦꯁꯥ ꯐꯨꯔꯛꯇ꯭ꯔꯁꯨ?" "ꯏꯁ, ꯀꯤꯕ ꯀꯥꯏ꯫ ꯀꯤꯕꯤꯗꯦ ꯀꯩꯁꯨ꯫ ꯃꯤ ꯑꯩꯗꯤ ꯁꯅꯥ ꯂꯤꯛꯀꯣꯟꯁꯦ ꯂꯧꯊꯣꯛꯀꯦꯅ ꯇꯧꯔꯤꯅꯦ꯫" "ꯑꯣ, ꯂꯧꯊꯣꯛꯎꯔꯣ ꯀꯩꯅꯣ ꯑꯗꯨꯗꯤ꯫ ꯍꯟꯗꯛꯇꯤ ꯑꯩꯉꯣꯟꯗ ꯌꯦꯜꯂꯛꯀꯅꯨ꯫" ꯃꯁꯤꯈꯛ ꯍꯥꯏꯔꯝꯗꯨꯅ ꯑꯃꯨꯛ ꯐꯩꯖꯨꯞ ꯆꯤꯡꯈꯠꯇꯨꯅ ꯍꯤꯞꯊꯒꯦ ꯇꯧꯏ꯫ ꯅꯨꯄꯤ ꯃꯥꯁꯨ ꯅꯨꯄꯥꯗꯨꯒꯤ ꯃꯇꯧ ꯑꯗꯨꯗ ꯁꯥꯎꯅꯤꯡꯅ ꯈꯪꯂꯥꯎ ꯍꯦꯛꯇ ꯂꯥꯎꯔꯛꯏ꯫ "ꯍꯣ, ꯀꯃꯟ ꯁꯦꯟꯁ ꯈꯪꯗꯕ ꯅꯨꯄꯥ! ꯃꯥꯒꯤ ꯅꯨꯄꯤꯅ ꯁꯅꯥ ꯂꯤꯛꯀꯣꯟ ꯂꯧꯊꯣꯛꯀꯦ ꯇꯧꯔꯗꯤ ꯅꯨꯄꯥ ꯑꯗꯨꯅ ꯑꯣꯏꯅ ꯂꯧꯊꯣꯛꯄꯤꯔꯤꯗꯣ ꯈꯪꯗ꯭ꯔꯣ ꯅꯪ? ꯃꯇꯩ ꯃꯅꯥꯎ ꯑꯣꯏꯔꯗꯤ ꯅꯨꯄꯥꯗꯨꯅ ꯅꯨꯄꯤꯗꯨꯒꯤ ꯁꯅꯥ ꯂꯤꯛꯀꯣꯟ ꯂꯧꯊꯣꯛꯄꯤꯕꯒꯤ ꯁꯤꯟꯁꯤꯗꯤꯅꯦ, ꯑꯉꯥꯡ ꯃꯆꯥ ꯐꯥꯎꯕ ꯂꯣꯏꯅ ꯈꯪꯂꯝꯅꯤ꯫ ꯑꯗꯨꯒ ꯀꯩꯒꯤꯅꯣ ꯇꯥ ꯃꯦꯔꯥ ꯅꯪꯅ ꯈꯪꯗ꯭ꯔꯤꯁꯦ? ꯑꯁꯦꯡꯕꯒꯤ ꯈꯪꯗ꯭ꯔꯤꯔꯥ ꯅꯠꯇ꯭ꯔꯒꯅ ꯈꯪꯁꯤꯟꯅꯗ꯭ꯔꯤꯔꯣ?" "ꯑꯦ, ꯀꯔꯤ ꯍꯥꯏꯕ? ꯉꯥꯏꯈꯣ, ꯀꯔꯤꯅꯣ ꯀꯃꯟ ꯁꯦꯟꯁ ꯍꯥꯏꯗꯤ? ꯃꯤ ꯀꯄꯜ ꯑꯌꯥꯝꯕꯅ ꯂꯣꯏꯅ ꯐꯤꯜꯝꯗ ꯀꯦꯟꯅꯕ ꯑꯣꯏꯅꯕꯒꯤ ꯁꯤꯟꯗꯨꯅꯦ ꯀꯃꯟ ꯁꯦꯟꯁ ꯍꯥꯏꯗꯤ꯫ ꯅꯪꯒꯤꯁꯤꯅ ꯀꯗꯥꯏꯗꯒꯤ ꯋꯥꯔꯤꯅꯣ ꯁꯤꯅ ꯑꯃꯨꯛ? ꯐꯤꯜꯝꯗ ꯌꯥꯎꯕꯅꯦ ꯍꯥꯏꯕ, ꯑꯁꯤꯐꯥꯎ ꯈꯪꯖꯗ꯭ꯔꯣ? ꯑꯄꯪꯖꯥꯎꯁꯤꯗꯤ ꯐꯤꯜꯝꯒ ꯑꯝꯇ ꯌꯦꯡꯖꯗ꯭ꯔꯣ? ꯐꯤꯜꯝꯗ ꯌꯥꯝꯅ ꯉꯥꯎꯕ, ꯐꯤꯜꯝꯒꯤ ꯁꯤꯟꯗ ꯑꯦꯗꯤꯛ ꯌꯥꯝꯅ ꯆꯨꯕ ꯍꯥꯏꯕ꯭ꯔꯕꯨꯅꯦ? ꯈꯨꯕꯥꯛꯁꯤꯅ ꯄꯥꯛ ꯂꯥꯎꯅ ꯊꯥꯖꯤꯜꯂꯛꯀꯅꯤꯀꯣ ꯅꯪ꯫ ꯃꯁꯤ ꯍꯥꯏꯗꯨꯅ ꯃꯈꯨꯠ ꯈꯨꯕꯥꯛꯇꯨ ꯊꯥꯡꯒꯠꯇꯨꯅ ꯙꯞꯅꯥꯎ ꯑꯃ ꯍꯥꯏꯐꯦꯠꯀꯁꯨ ꯇꯧꯁꯤꯜꯂꯤ꯫ ꯅꯨꯄꯤ ꯃꯥꯗꯤ ꯅꯨꯄꯥ ꯃꯥꯒꯤ ꯙꯞꯅꯥꯎ ꯑꯗꯨꯗ ꯑꯁꯦꯡꯕꯒꯤ ꯀꯤꯈ꯭ꯔ ꯃꯥꯜꯂꯤ꯫ ꯃꯈꯨꯠ ꯃꯆꯥꯗꯨꯅ ꯃꯃꯥꯏ ꯑꯗꯨ ꯈꯜꯂꯒ ꯅꯨꯄꯥ ꯃꯉꯣꯟꯗ ꯄꯦꯔꯤ ꯄꯦꯔꯤꯒ ꯇꯧꯗꯨꯅ ꯌꯦꯡꯂꯒ ꯍꯦꯛꯇ ꯋꯥꯔꯧꯅ ꯍꯥꯏꯔꯛꯏ꯫ ꯃꯤ ꯃꯃꯥ ꯕꯕꯥ ꯊꯥꯗꯣꯛꯂꯒ ꯂꯥꯛꯄꯒꯤ ꯄꯨꯛꯅꯤꯡꯒ ꯅꯨꯡꯁꯤꯔꯤꯉꯩꯁꯤꯗ ꯑꯃꯨꯛ ꯃꯥꯅ ꯃꯣꯏꯗ ꯂꯥꯛꯄꯗ ꯉꯥꯏꯔꯤ ꯍꯦꯛꯇ ꯐꯨꯒꯦ ꯇꯧꯏꯅꯦ꯫ ꯅꯨꯄꯤ ꯃꯥꯅ ꯄꯦꯔꯤ ꯄꯦꯔꯤꯒ ꯇꯧꯁꯤꯜꯂꯛꯄ ꯑꯗꯨꯗꯗꯤ ꯅꯨꯄꯥ ꯃꯥꯗꯤ ꯊꯃꯣꯏꯒꯗꯨ ꯑꯥꯏꯁ ꯀ꯭ꯔꯤꯝꯅ ꯅꯨꯡꯁꯥ ꯃꯉꯥꯜꯗ ꯃꯍꯤ ꯂꯥꯡꯊꯣꯔꯛꯄꯒꯨꯝꯅ ꯕꯦꯔꯦ ꯕꯦꯔꯦ ꯄꯦꯠꯊꯔꯛꯇꯨꯅ ꯃꯍꯤ ꯂꯥꯡꯊꯣꯛꯈ꯭ꯔꯦ꯫ ꯃꯦꯔꯥꯅ ꯑꯃꯨꯛ ꯍꯥꯏꯔꯛꯏ꯫ ꯍꯥ? ꯐꯨꯒꯦ ꯇꯧꯕ ꯅꯠꯇꯤꯌꯦ꯫ ꯅꯀꯣꯛꯇꯣ ꯇꯣꯔꯣ ꯀꯣꯛꯆꯥꯎꯕꯤ ꯃꯥꯜꯂꯦ꯫ ꯅꯁꯝꯁꯦ ꯂꯣꯏꯅ ꯐꯥꯔꯦꯅ ꯅꯥꯟꯊꯕꯤꯒꯦ ꯇꯧꯕꯅꯤ꯫ ꯃꯁꯤ ꯍꯥꯏꯗꯨꯅ ꯊꯥꯡꯒꯠꯂꯝꯕ ꯈꯨꯠꯆꯥꯎ ꯑꯗꯨ ꯅꯨꯄꯤ ꯃꯥꯒꯤ ꯃꯀꯣꯛꯇ ꯇꯞꯅ ꯇꯞꯅ ꯑꯣꯏꯅ ꯅꯥꯟꯊꯕꯤꯔꯛꯏ꯫ ꯁꯤꯟꯙꯨꯅ ꯑꯃꯨꯛ, ꯅꯠꯇꯦ ꯀꯩꯁꯨ, ꯅꯪꯒꯤꯗꯣ ꯑꯩꯗ ꯐꯨꯒꯦ ꯇꯧꯔꯤꯅꯦ꯫ ꯑꯗꯨꯃꯥꯏꯅ ꯑꯩꯗ ꯐꯨꯗꯣꯏ ꯑꯣꯏꯔꯗꯤ ꯌꯨꯝꯗ ꯍꯧꯖꯤꯛꯃꯛ ꯊꯤꯟꯕꯤꯌꯣ꯫ ꯌꯥꯝ ꯐꯕ ꯃꯥꯜꯂꯒ ꯌꯥꯝ ꯁꯥꯊꯤꯔꯝꯃꯤ ꯇꯥ ꯃꯦꯔꯥꯗꯤ꯫ ꯁꯥꯊꯤꯗꯕꯅꯦꯃꯤ꯫ ꯁꯦ ꯁꯦ, ꯇꯣꯛꯑꯁꯦ꯫ ꯃꯔꯝ ꯃꯣꯛꯄꯤꯅꯤ꯫ ꯁꯥꯊꯤꯔꯤꯗꯨꯗꯤ, ꯍꯧꯖꯤꯛꯇ ꯐꯨꯒꯦ ꯇꯧꯔꯤꯗꯨꯗꯤ꯫ ꯃꯤ ꯑꯉꯥꯡꯅ ꯑꯍꯟꯗ ꯂꯩꯔꯗꯤ ꯂꯨꯅ ꯂꯨꯅ ꯇꯧꯕꯤꯌꯦꯅ ꯍꯥꯏ, ꯑꯗꯨꯒ ꯅꯪꯗꯤ ꯂꯥꯛꯄꯗ ꯉꯥꯏꯔꯤ ꯐꯨꯒꯦ ꯍꯥꯟꯅ ꯇꯧꯏꯅꯦ꯫ ꯍꯩꯃꯥ, ꯅꯠꯇꯦ ꯍꯥꯏꯕꯅꯦ ꯑꯁꯦꯡꯕꯒꯤ꯫ ꯍꯧꯖꯤꯛꯀꯤꯗꯣ ꯐꯨꯒꯦ ꯇꯧꯕ ꯅꯠꯇꯦꯕ꯫ ꯅꯨꯄꯤ ꯐꯨꯕ ꯐꯠꯇꯕꯅꯤ꯫ ꯑꯗꯨꯅ ꯁꯨꯡꯐꯨ ꯐꯨꯔꯣꯏ ꯑꯩꯗꯤ꯫ ꯇꯣꯛꯑꯁꯦ, ꯃꯔꯝ ꯃꯣꯛꯄꯅꯤ꯫ ꯋꯥꯍꯩꯁꯤꯇꯕꯨ ꯇꯥꯖꯒꯦ ꯍꯥꯏꯗꯨꯅ ꯉꯁꯥꯏꯗꯒꯤ ꯄꯦꯁꯤꯟꯅꯗꯨꯅ ꯀꯞꯁꯤꯟꯅꯗꯨꯅ ꯂꯩꯔꯝꯕ ꯇꯧꯁꯤꯟꯅꯕꯤ ꯍꯩꯕꯤ ꯅꯨꯄꯤꯁꯤꯗꯤ ꯇꯥꯖꯅꯤꯡꯕ ꯋꯥꯍꯩ ꯑꯁꯤ ꯍꯦꯛ ꯇꯥꯕꯗꯒꯤ ꯄꯦꯔꯤ ꯄꯦꯔꯤ ꯇꯧꯔꯝꯕꯒ ꯐꯈ꯭ꯔꯦ꯫ ꯃꯄꯤꯒꯗꯣ ꯁꯠ ꯁꯠ ꯅꯩꯊꯣꯛꯑꯒ ꯅꯣꯛꯐꯦꯠ ꯇꯧꯗꯨꯅ, "ꯑꯗꯨꯏꯗꯤ ꯁꯅꯥꯒ ꯂꯤꯛꯀ ꯈꯨꯖꯤꯒꯁꯦ ꯂꯧꯊꯣꯛꯄꯤꯌꯨ ꯂꯥꯛꯑꯣꯀꯣ, ꯑꯩ ꯉꯥꯏꯔꯝꯃꯒꯦ꯫" ꯃꯁꯤ ꯍꯥꯏꯗꯨꯅ ꯑꯃꯨꯛ ꯃꯤꯡꯁꯦꯜ ꯃꯃꯥꯡꯗ ꯆꯦꯟꯈ꯭ꯔꯦ꯫ ꯅꯨꯄꯥ ꯃꯥꯁꯨ ꯎꯄꯥꯏ ꯂꯩꯇꯦ, ꯇꯞꯅ ꯑꯃꯨꯛ ꯍꯧꯒꯠꯇꯨꯅ ꯅꯨꯄꯤꯗꯨꯒꯤ ꯃꯅꯥꯛꯇ ꯂꯥꯛꯂꯤ꯫ ꯃꯆꯤꯟꯗꯁꯨ ꯃꯨꯔꯨꯝ ꯃꯨꯔꯨꯝ ꯁꯣꯜꯂꯤ ꯆꯠꯅ ꯆꯠꯅ꯫ ꯃꯤꯠꯌꯦꯡꯗꯨꯗꯁꯨ ꯏꯔꯥꯛꯅꯔꯦ ꯊꯃꯣꯏꯁꯦ, ꯃꯤꯅꯣꯛꯇꯨꯗꯁꯨ ꯅꯥꯟꯊꯨꯔꯦ ꯋꯥꯈꯜꯁꯦ, ꯈꯣꯟꯖꯦꯜꯁꯤꯅꯁꯨ ꯉꯥꯎꯍꯟꯕꯤꯔꯦ, ꯅꯇꯧꯗꯨꯅꯁꯨ ꯄꯨꯡꯁꯨꯝ ꯁꯨꯝꯕꯤꯔꯦ꯫ ꯑꯁꯨꯝꯅ ꯇꯞꯅ ꯅꯨꯄꯤꯗꯨꯒꯤ ꯃꯅꯥꯛꯇ ꯆꯪꯁꯤꯜꯂꯒ ꯃꯅꯥꯗ ꯆꯤꯜꯂꯝꯕ ꯁꯅꯥ, ꯉꯛꯁꯝꯗ ꯌꯥꯜꯂꯝꯕ ꯂꯤꯛ, ꯃꯈꯨꯠꯇ ꯁꯤꯔꯝꯕ ꯈꯨꯖꯤ ꯈꯨꯗꯣꯞ ꯄꯨꯝꯕ ꯅꯨꯄꯥ ꯃꯥꯅ ꯇꯧꯗꯨꯅ ꯂꯧꯊꯣꯛꯄꯤꯕ ꯂꯣꯏꯔꯦ꯫ ꯌꯥꯔꯦꯀꯣ, ꯍꯧꯖꯤꯛꯇꯤ ꯇꯨꯝꯃꯨꯔꯒꯦ꯫ ꯉꯥꯏꯈꯣꯕ, ꯏꯕꯥꯅꯤ ꯄꯨꯂꯞ ꯇꯨꯝꯃꯤꯟꯅꯗꯣꯏꯁꯤꯕꯨ ꯃꯇꯣꯝꯇ ꯍꯥꯟꯅ ꯌꯥꯝ ꯇꯨꯝꯅꯤꯡ ꯃꯥꯜꯂꯦ꯫ ꯑꯦ, ꯅꯪꯁꯨ ꯅꯪꯒꯤ ꯐꯃꯨꯡꯗ ꯇꯨꯝꯃꯨ, ꯑꯩꯁꯨ ꯑꯩꯒꯤ ꯐꯃꯨꯡꯗ ꯇꯨꯝꯒꯦ꯫ ꯃꯤ ꯃꯇꯩ ꯃꯅꯥꯎ ꯑꯣꯏꯔꯗꯤ ꯐꯃꯨꯡ ꯑꯃꯠꯇꯗ ꯇꯨꯝꯗꯧꯕꯅꯤ, ꯇꯣꯉꯥꯟ ꯇꯣꯉꯥꯟꯅ ꯇꯨꯝꯅꯗꯕꯅꯤ꯫ ꯑꯁꯨ ꯌꯥꯝ ꯆꯥꯎꯔꯒ ꯑꯁꯤꯐꯥꯎ ꯈꯪꯗꯦꯅꯦ꯫ ꯃꯌꯦꯛꯇꯤ ꯍꯦꯛꯇ ꯍꯥꯏꯅꯤ ꯃꯁꯦ꯫ ꯅꯪꯁꯦ ꯅꯃꯥꯏ ꯌꯥꯝ ꯊꯥꯏꯕꯨ꯫ ꯑꯩꯅꯦ ꯁꯨꯝ ꯀꯤꯁꯜꯂꯛꯇꯣꯔꯦ ꯅꯪꯁꯦ꯫ ꯏꯁ, ꯌꯥꯝ ꯈꯪꯕꯒꯤ ꯇꯥꯏꯞꯇꯒ꯫ ꯃꯤ ꯑꯩꯒꯤ ꯁ꯭ꯀꯤꯟꯁꯦ ꯌꯥꯝ ꯄꯥꯕꯅꯤ ꯈꯪꯕ꯭ꯔꯥ? ꯅꯨꯡꯁꯥꯗꯒ ꯀꯨꯏꯅ ꯂꯩꯕ ꯌꯥꯗꯕꯅꯤ꯫ ꯃꯥꯏꯁꯦ ꯕꯪ ꯕꯪ ꯁꯥꯒꯠꯂꯒ ꯉꯥꯡꯁꯤꯟꯒ ꯉꯥꯡꯁꯤꯜꯂꯒ ꯇꯣꯃꯦꯇꯣ ꯃꯥꯟꯕꯅꯤꯅꯦ꯫ ꯃꯥꯅ ꯈꯪꯁꯨ ꯈꯪꯗꯅ ꯍꯦꯛꯇ ꯍꯥꯏꯖꯤꯜꯂꯦ꯫ ꯇꯠ! ꯃꯁꯤ ꯍꯥꯏꯔꯝꯗꯨꯅ ꯁꯨꯒꯠ ꯁꯜꯂꯝꯂꯒ ꯐꯃꯨꯡꯗ ꯐꯠ ꯀꯥꯈꯠꯇꯨꯅ ꯍꯤꯞꯈ꯭ꯔꯦ꯫ ꯅꯨꯄꯥ ꯃꯥꯁꯨ ꯉꯥꯏꯍꯥꯛꯇꯪ ꯕꯦꯜꯀꯣꯅꯤꯔꯣꯝꯗ ꯊꯣꯛꯂꯛꯇꯨꯅ ꯂꯦꯞꯂꯒ ꯃꯁꯥ ꯑꯗꯨ ꯍꯥꯏꯐꯦꯠ ꯏꯪꯍꯜꯂꯤ꯫ ꯑꯗꯨꯒ ꯑꯃꯨꯛ ꯃꯅꯨꯡꯗ ꯆꯪꯂꯛꯏ꯫ ꯃꯆꯤꯟꯗꯁꯨ ꯆꯠꯅ ꯆꯠꯅ ꯃꯇꯣꯝꯇ ꯍꯥꯏꯖꯔꯤ꯫ ꯅꯨꯡꯁꯤꯕꯅꯁꯨ ꯂꯣꯏꯔꯦ ꯇꯧꯔꯤꯁꯦ꯫ ꯃꯥꯒꯤ ꯋꯥꯉꯥꯡ ꯁꯉꯥꯡ, ꯃꯑꯣꯡ ꯃꯇꯧ ꯎꯔꯤꯕ ꯈꯨꯗꯤꯡꯒꯤ ꯅꯨꯡꯁꯤꯕꯁꯨ ꯑꯁꯨꯝ ꯁꯨꯝ ꯍꯦꯟꯒꯠꯂꯛꯏ꯫ ꯑꯍꯟ ꯑꯩꯅ ꯇꯥꯛꯄꯤ ꯇꯝꯕꯤꯗꯨꯅ ꯒ꯭ꯌꯥꯟ ꯇꯥꯍꯟꯒꯗꯕ ꯑꯉꯥꯡ ꯑꯁꯦ ꯃꯥꯅ ꯑꯣꯏꯅ ꯄꯨꯡꯁꯨꯝ ꯁꯨꯝꯕꯤꯗꯨꯅ ꯑꯩ ꯑꯣꯏꯅ ꯑꯉꯥꯡ ꯑꯣꯟꯁꯤꯜꯂꯛꯇ꯭ꯔꯦ ꯇꯧꯔꯤꯁꯦ꯫ ꯐꯃꯨꯡ ꯆꯪꯈꯤꯕꯗꯤ ꯃꯤꯅꯤꯠ 10ꯃꯨꯛꯇ ꯉꯥꯏꯔꯝꯈꯤꯅꯤ꯫ ꯑꯗꯨꯕꯨ ꯅꯨꯄꯤ ꯃꯥꯗꯤ ꯃꯃꯤꯠ ꯎꯏꯁꯤꯟꯗꯨꯅ ꯁꯣꯔ ꯄꯤꯛꯅ ꯄꯤꯛꯅ ꯍꯣꯟꯗꯨꯅ ꯇꯨꯝꯊꯔꯝꯂꯦ꯫ ꯃꯦꯔꯥꯁꯨ ꯆꯪꯂꯛꯇꯨꯅ ꯅꯨꯄꯤ ꯃꯥꯒꯤ ꯅꯥꯀꯟꯗ ꯍꯤꯞꯊꯔꯒ ꯏꯁꯤ ꯁꯤꯅ ꯇꯨꯝꯗꯨꯅ ꯂꯩꯔꯤꯕꯤ ꯃꯥꯒꯤ ꯄꯤꯛꯇꯛ ꯇꯧꯕ ꯃꯃꯥꯏ ꯃꯆꯥ ꯑꯗꯨꯗ ꯃꯃꯤꯠ ꯀꯨꯞꯇꯅ ꯌꯦꯡꯉꯤ꯫ ꯇꯨꯝꯈꯤꯕꯒꯤ ꯎꯏꯁꯤꯜꯂꯤꯕ ꯃꯤꯠ ꯑꯅꯤ, ꯁꯥꯡꯇꯛ ꯇꯧꯕ ꯄꯥ, ꯇꯨꯝꯇꯛ ꯇꯧꯕ ꯅꯥꯇꯣꯟ, ꯇꯉꯥꯡꯂꯕꯤ ꯄꯤꯛꯇꯛ ꯇꯧꯕꯤ ꯃꯆꯤꯟ ꯃꯆꯥ ꯑꯅꯤ, ꯂꯐꯨ ꯂꯦꯝꯕ꯭ꯔꯕꯨ ꯉꯝꯖꯕꯤ ꯀꯨꯆꯨ, ꯌꯦꯡꯂꯨ ꯌꯦꯡꯂꯨ ꯈꯨꯗꯤꯡ ꯅꯨꯄꯥ ꯃꯥꯒꯤ ꯊꯃꯣꯏ ꯍꯨꯅꯕꯒꯤ ꯃꯆꯥꯛ ꯉꯥꯛꯇ ꯑꯣꯏꯔꯦ꯫ ꯁꯨꯝ ꯌꯦꯡꯂꯝꯕꯗꯒꯤ ꯇꯞꯅ ꯆꯪꯁꯤꯟꯗꯨꯅ ꯅꯨꯄꯤ ꯃꯥꯒꯤ ꯂꯥꯏꯕꯛꯇ ꯅꯨꯡꯁꯤꯅ ꯆꯨꯞꯄꯤ꯫ "ꯇꯨꯝꯕꯁꯤꯅꯕꯨ ꯍꯦꯟꯅ ꯅꯨꯡꯁꯤꯔꯤ꯫ ꯋꯥꯔꯝꯂꯅꯤ, ꯐꯖꯅ ꯇꯨꯝꯖꯔꯣꯀꯣ꯫ Good night." ꯃꯁꯤ ꯍꯥꯏꯗꯨꯅ ꯇꯞꯅ ꯆꯪꯁꯤꯟꯗꯨꯅ ꯅꯨꯄꯤꯗꯨꯒꯤ ꯂꯥꯏꯕꯛꯇ ꯅꯨꯡꯁꯤꯅ ꯆꯨꯞꯄꯤ꯫ ꯁꯤꯟꯙꯨꯁꯨ ꯍꯤ ꯍꯤ ꯍꯥꯏꯅ ꯅꯣꯛꯂꯛꯏ꯫ ꯇꯨꯝꯈ꯭ꯔꯦ ꯈꯪꯂꯔꯣꯏ ꯈꯟꯅ ꯃꯆꯤꯟꯗꯨꯅ ꯃꯥꯒꯤ ꯂꯥꯏꯕꯛꯇ ꯄꯇꯥ ꯇꯥꯁꯤꯜꯂꯨꯕꯅꯤ꯫ ꯑꯗꯨꯕꯨ ꯅꯨꯄꯤ ꯃꯥꯗꯤ ꯃꯪꯗꯕꯨ ꯑꯣꯏꯔꯤꯕ꯭ꯔꯥ, ꯑꯁꯦꯡꯕꯕꯨ ꯑꯣꯏꯔꯤꯕ꯭ꯔꯥ, ꯍꯤ ꯍꯤ ꯍꯥꯏꯅ ꯅꯣꯛꯁꯤꯜꯂꯛꯄꯗꯨꯗꯗꯤ ꯍꯨꯔꯥꯟꯕꯅ ꯄꯣꯠ ꯍꯨꯔꯒ ꯃꯃꯥꯏ ꯂꯩꯊꯣꯔꯛꯄꯗ ꯃꯄꯨ ꯂꯦꯞꯇꯨꯅ ꯂꯩꯔꯝꯕꯒꯤ ꯈꯪꯕꯗꯨꯁꯨ ꯉꯥꯏꯔꯤ꯫ ꯍꯧꯖꯤꯛꯇ ꯍꯨꯔꯥꯟꯕ ꯑꯣꯜꯂꯨꯕ ꯅꯨꯄꯥ ꯑꯃꯁꯨ ꯏꯈꯪ ꯈꯪꯅ ꯐꯠ ꯍꯟꯗꯣꯛꯄꯗ ꯀꯥꯡꯊꯣꯜꯗꯒꯤ ꯑꯣꯟꯊꯒꯦꯕꯨ ꯇꯧꯏ꯫ ꯅꯨꯄꯥ ꯃꯥꯒꯤ ꯄꯥꯈꯠꯄ ꯃꯇꯧꯗꯨ ꯎꯔꯒ ꯅꯨꯄꯤ ꯃꯥꯗꯤ ꯃꯆꯤꯟ ꯈꯨꯝꯗꯨꯅ ꯊꯤꯛ ꯊꯤꯛ ꯅꯣꯛꯈ꯭ꯔꯦ꯫ ꯏꯀꯥꯏ ꯈꯥꯡꯗꯒꯤ ꯀꯪ ꯀꯣꯠꯂꯤ ꯍꯥꯏꯗꯨꯅꯤ ꯅꯨꯄꯥ ꯃꯥꯁꯨ꯫ "ꯉꯁꯥꯏꯅ ꯇꯨꯝꯕ ꯆꯪꯈ꯭ꯔꯒ ꯍꯧꯖꯤꯛ ꯐꯥꯎꯕ ꯇꯨꯝꯗ꯭ꯔꯤꯗꯣ ꯀꯩꯒꯤꯅꯣ?" "ꯃꯤ ꯑꯩꯗꯤ ꯇꯨꯝꯕ ꯍꯧꯖꯔꯨꯔꯕꯅꯤ꯫ ꯃꯥꯅꯈꯩ ꯃꯤ ꯂꯥꯏꯕꯛꯇ ꯆꯨꯞꯄꯒ ꯇꯨꯝꯕ ꯊꯨꯒꯥꯏꯔꯛꯏ ꯅꯠꯇ꯭ꯔꯣ?" "ꯍꯥ? ꯌꯥꯔꯦ ꯌꯥꯔꯦ, ꯇꯨꯝꯃꯣ꯫ Good night." ꯃꯁꯤ ꯍꯥꯏꯔꯝꯗꯨꯅ ꯅꯥꯀꯟ ꯑꯃꯗ ꯃꯃꯥꯏ ꯂꯩꯊꯣꯛꯂꯒ ꯇꯨꯝꯁꯤꯟꯅꯈ꯭ꯔꯦ꯫ ꯁꯤꯟꯙꯨꯁꯨ, "ꯏꯁ, ꯏꯀꯥꯏꯕꯒꯤ ꯇꯨꯝꯕ ꯁꯥꯖꯤꯟꯅꯗꯅ ꯇꯧꯔꯤꯗꯣ ꯈꯪꯉꯦꯕꯨ꯫ ꯑꯩꯅꯦ ꯀꯅꯥꯝꯇꯗ ꯍꯥꯏꯖꯔꯔꯣꯏ, ꯀꯅꯥꯝꯇꯗꯁꯨ ꯇꯥꯛꯊꯣꯛꯄꯤꯔꯣꯏ꯫ ꯏꯀꯥꯏꯕ ꯐꯔꯣ꯫ Good night." ꯅꯨꯄꯥ ꯃꯥꯗꯤ ꯏꯀꯥꯏꯔꯤꯉꯩ ꯇꯨꯝꯊꯕ ꯄꯥꯛꯅ ꯌꯥꯗꯗꯨꯅ ꯑꯃꯗ ꯑꯃꯨꯛ ꯆꯦꯞ, ꯑꯃꯗ ꯑꯃꯨꯛ ꯑꯣꯟ ꯇꯧꯗꯨꯅ ꯐꯅ ꯀꯨꯏꯅ ꯂꯩꯈꯤꯕꯅꯤ꯫ ꯇꯨꯝꯊꯈꯤꯕ ꯏꯀꯨꯏꯕꯨ ꯀꯨꯏꯔꯝꯈꯤꯔꯣꯏ, ꯑꯗꯨꯕꯨ ꯃꯥꯒꯤ ꯇꯨꯝꯕ ꯑꯗꯣ ꯈꯣꯡꯂꯛꯂꯤꯕ ꯑꯦꯂꯥꯔꯝ ꯃꯈꯣꯜ ꯑꯗꯨꯅ ꯑꯃꯨꯛ ꯇꯨꯝꯕ ꯊꯨꯒꯥꯏꯕꯤꯔꯦ꯫ ꯅꯨꯄꯤ ꯃꯥꯁꯨ ꯃꯈꯣꯟ ꯑꯗꯨꯗ ꯃꯤꯀꯞ ꯊꯣꯛꯂꯛꯏ꯫ ꯇꯟꯗꯦ ꯃꯥꯟꯗꯦ ꯃꯣꯟ ꯃꯈꯥꯗ ꯂꯩꯈꯤꯕ ꯐꯣꯟ ꯑꯗꯨ ꯀꯣꯏꯃꯥ ꯃꯥꯕ ꯍꯧꯔꯛꯏ꯫ ꯃꯦꯔꯥꯅ, "ꯑꯁ, ꯇꯥꯅꯤꯡꯗꯕꯅ ꯂꯣꯏꯔꯦ꯫ ꯑꯝꯇ ꯊꯨꯅ ꯃꯨꯊꯠꯂꯣ꯫ ꯍꯧꯖꯤꯛꯄꯨ ꯅꯣꯡꯉꯥꯜꯂꯕ꯭ꯔꯣ? ꯄꯨꯡꯕꯨ ꯀꯌꯥ ꯇꯥꯔꯒꯦꯅꯦ?" ꯁꯤꯟꯙꯨꯅ ꯑꯃꯨꯛ, "4 ꯇꯥꯔꯦ, ꯊꯦꯡꯁꯨ ꯊꯦꯡꯂꯦ, ꯍꯧꯒꯠꯄꯁꯨ ꯇꯟꯒꯨꯝ ꯇꯧꯏꯗ꯫" "ꯍꯧꯖꯤꯛꯇꯒꯤ ꯍꯧꯒꯠꯂꯒ ꯀꯩꯗꯧꯔꯨꯒꯦ ꯍꯥꯏꯅꯣ? ꯏꯪꯒ ꯏꯪꯒꯜꯂꯦ, ꯑꯃꯨꯛ ꯅꯥꯔꯛꯀꯅꯤ꯫ ꯇꯨꯝꯈꯣ ꯑꯗꯨꯝ꯫" "ꯑꯩꯈꯣꯏ ꯃꯃꯥꯅꯗꯤ ꯑꯩꯅ ꯌꯥꯍꯧ ꯊꯦꯡꯕꯒꯤ ꯈꯪꯗꯕꯅꯤ꯫ ꯄꯨꯡ 3:30ꯗꯒꯤ ꯅꯣꯡꯉꯥꯜꯂꯕꯅꯤ꯫ ꯑꯗꯨ ꯑꯣꯏꯔꯕꯁꯨ ꯉꯟꯅ ꯍꯧꯒꯠꯂꯨꯅꯨ, 4ꯗꯒꯤ ꯍꯧꯒꯠꯂꯒ ꯊꯕꯛ ꯏꯪꯈꯥꯡ ꯂꯣꯏꯁꯤꯜꯂꯣꯅ ꯍꯥꯏꯔꯛꯏꯅꯦ꯫" "ꯅꯣꯏ ꯃꯃꯥꯅ 3:30ꯗ ꯅꯣꯡꯉꯥꯜꯂꯦ ꯍꯥꯏꯔꯒ ꯅꯪꯅ ꯊꯥꯖꯩꯅꯤꯅꯦ꯫ ꯒꯙꯥ ꯑꯁꯤꯗꯤ꯫" ꯁꯤꯟꯙꯨꯁꯨ ꯐꯃꯨꯡ ꯑꯗꯨꯗ ꯐꯝꯂꯒ ꯐꯣꯟ ꯑꯗꯣ ꯑꯃꯨꯛ ꯊꯤꯔꯛꯏ, ꯑꯗꯨꯒ ꯀꯔꯤꯅꯣ ꯑꯃꯨꯛ ꯑꯣꯠꯈ꯭ꯔꯦ꯫ "ꯇꯥ ꯃꯦꯔꯥ, ꯑꯩꯒ ꯇꯨꯝꯃꯤꯟꯅꯕꯁꯤ ꯅꯨꯡꯉꯥꯏꯕ꯭ꯔꯥ?" "ꯍꯩ, ꯀꯩꯅꯣꯅꯦ? ꯈꯪꯄ꯭ꯔꯦꯛ ꯈꯪꯄ꯭ꯔꯦꯛ ꯈꯪꯕ ꯋꯥ ꯉꯥꯛꯇ ꯍꯥꯏꯔꯤꯁꯤꯕꯣ? ꯍꯟꯗꯛ ꯃꯇꯥꯡꯁꯤꯗ ꯑꯩꯁꯦ ꯈꯪꯂꯒ ꯁꯤꯍꯧꯗ꯭ꯔꯗꯤ ꯃꯄꯣꯛꯁꯤꯃꯒꯤꯅꯦ ꯁꯤꯗꯧ ꯃꯥꯟꯗ꯭ꯔꯦ꯫" "ꯃꯤꯅ ꯍꯪꯂꯤꯁꯤꯗꯤ ꯈꯨꯝꯗꯦ, ꯃꯥꯅ ꯊꯣꯛꯄ ꯑꯃ ꯄꯉꯥꯡꯗ ꯉꯥꯡꯂ ꯂꯩꯅꯦ꯫" "ꯍꯧꯒꯠꯂꯅꯤ, ꯊꯕꯛ ꯇꯧꯔꯨꯅꯤ ꯍꯥꯏꯗꯥꯏꯅꯦ? ꯆꯠꯂꯣ, ꯍꯧꯒꯠꯈ꯭ꯔꯣ, ꯊꯦꯡꯉꯤ꯫" "ꯍꯣꯏꯕ, ꯍꯧꯒꯠꯂꯗꯧꯅꯤ꯫ ꯑꯗꯣ ꯑꯩꯅ ꯍꯪꯂꯤꯗꯣ ꯍꯥꯟꯅ ꯈꯨꯝꯃꯣ꯫ ꯑꯩꯒ ꯇꯨꯝꯃꯤꯟꯅꯕꯗꯣ ꯅꯨꯡꯉꯥꯏꯕ꯭ꯔꯥ ꯍꯥꯏꯕ?" "ꯅꯨꯡꯉꯥꯏꯌꯦ, ꯅꯨꯡꯉꯥꯏꯌꯦ꯫ ꯌꯥꯔꯕ? ꯁꯤ ꯑꯣꯏꯔꯗꯤ ꯆꯠꯂꯣ ꯌꯥꯔꯦ ꯅꯪ꯫" "ꯈꯪꯉꯦꯕ ꯑꯩꯁꯨ ꯅꯨꯡꯉꯥꯏꯔꯝꯅꯤ ꯍꯥꯏꯗꯣ꯫ ꯃꯥꯅ ꯇꯧꯁꯤꯟꯅꯩꯅꯦꯕ꯫" ꯃꯇꯣꯝꯇꯒ ꯅꯣꯛꯂꯒ ꯀꯅꯥꯗꯅꯣ ꯀꯣꯜ ꯇꯧꯗꯨꯅ ꯐꯣꯟ ꯑꯗꯨ ꯃꯅꯥꯗ ꯅꯞꯈ꯭ꯔꯦ꯫ ꯃꯦꯔꯥꯅ ꯑꯃꯨꯛ, "ꯅꯪꯅ ꯑꯌꯨꯛ ꯉꯟꯇꯥꯁꯤꯗ ꯀꯅꯥꯗꯅꯣ ꯐꯣꯟ ꯇꯧꯔꯤꯗꯨꯅ?" ꯁꯤꯟꯙꯨꯁꯨ ꯈꯨꯝꯂꯛꯏ, "ꯇꯨꯃꯤꯟ ꯂꯩꯌꯨ, ꯂꯥꯡꯒꯅꯨ꯫ ꯑꯦ, ꯄꯥꯏꯔꯦ, ꯄꯥꯏꯔꯦ꯫" ꯁꯤꯟꯙꯨꯒꯤ ꯃꯃꯥ ꯏꯟꯗꯨꯅ, "ꯃꯊꯣꯏ, ꯀꯩꯗꯧꯔꯦ? ꯑꯁꯨꯛ ꯉꯟꯅ ꯐꯣꯟ ꯇꯧꯔꯛꯏꯗꯤ?" ꯃꯃꯥ ꯑꯣꯏꯕꯤꯁꯤꯗꯤ ꯇꯨꯝꯕ ꯍꯧꯒꯠꯇ꯭ꯔꯤꯉꯩ ꯃꯆꯥ ꯑꯉꯥꯎꯕꯤꯁꯤꯅ ꯐꯣꯟ ꯇꯧꯁꯤꯜꯂꯛꯄꯁꯤꯗ ꯄꯥꯈꯠꯇꯨꯅ ꯍꯪꯖꯔꯛꯂꯤꯕꯅꯤ꯫ ꯁꯤꯟꯙꯨꯁꯨ, "ꯃꯃꯥ!" "ꯍꯥꯎꯅꯦ, ꯀꯩꯗꯧꯔꯒꯦ? ꯏꯆꯥꯕꯨ ꯀꯔꯤ ꯈꯪꯗ꯭ꯔꯒꯦ?" "ꯍꯪꯕꯤꯔꯛꯀꯅꯣ ꯑꯝꯇ, ꯅꯨꯡꯁꯤꯗꯦ꯫" "ꯍꯩꯃꯥ, ꯀꯩꯗꯧꯔꯒꯦ ꯅꯪꯕꯣ?" "ꯆꯤꯟꯊꯤꯕꯤ, ꯅꯪꯅ ꯑꯩꯒ ꯇꯨꯃꯤꯟꯅꯕ ꯅꯨꯡꯉꯥꯏꯇꯦ, ꯇꯨꯝꯐꯝ ꯈꯪꯗꯦ ꯍꯥꯏꯗꯣ, ꯇꯥ ꯃꯦꯔꯥꯗꯤ ꯀꯩꯁꯨ ꯇꯧꯗꯦ, ꯑꯩꯒ ꯇꯨꯃꯤꯟꯅꯕ ꯅꯨꯡꯉꯥꯏ ꯍꯥꯏꯖꯕꯗꯣ꯫" ꯅꯨꯄꯤ ꯃꯥꯒꯤ ꯋꯥꯗꯣ ꯇꯥꯕꯗ ꯇꯨꯃꯤꯟꯅ ꯇꯥꯔꯝꯕ ꯅꯨꯄꯥ ꯃꯥꯗꯤ "ꯑꯩꯗꯤ ꯂꯣꯏꯔꯦꯗꯅ" ꯍꯥꯏꯗꯨꯅ ꯐꯩꯖꯨꯞ ꯃꯅꯨꯡꯗ ꯂꯣꯠꯈ꯭ꯔꯦ꯫ ꯍꯧꯖꯤꯛꯇ ꯀꯔꯤ ꯈꯪꯗ ꯍꯩꯇꯕ ꯌꯥꯎꯔꯕꯖꯥꯠꯅꯣ ꯈꯟꯅ ꯄꯥꯈꯠꯅ ꯍꯪꯖꯔꯛꯂꯝꯕꯤ ꯃꯃꯥ ꯑꯗꯨꯁꯨ ꯃꯆꯥꯒꯤ ꯋꯥꯗꯨ ꯇꯥꯕꯗ ꯐꯣꯟ ꯑꯗꯨꯗ ꯇꯤꯡꯈꯠꯇꯅ ꯍꯦꯛꯇ ꯂꯥꯎꯁꯤꯜꯂꯛꯏ꯫ "ꯍꯥꯏ ꯆꯟꯗꯥ ꯅꯃꯣꯝ, ꯃꯇꯨꯡ ꯃꯅꯥꯎꯅꯦ ꯐꯣꯟꯒ ꯑꯝꯇ ꯇꯧꯔꯛꯀꯅꯨ ꯅꯪ!" ꯃꯁꯤ ꯍꯥꯏꯔꯝꯗꯨꯅ ꯀꯣꯜ ꯑꯗꯨ ꯀꯛꯈ꯭ꯔꯦ꯫ ꯁꯤꯟꯙꯨꯁꯨ, "ꯇꯧꯕꯤꯔꯛꯑꯣꯏ, ꯃꯆꯤꯟ ꯊꯤꯕ ꯃꯤꯒ ꯇꯤꯟꯅꯗꯦ ꯑꯩꯁꯨ꯫" ꯃꯁꯤ ꯍꯥꯏꯗꯨꯅ ꯅꯨꯄꯤ ꯃꯥꯁꯨ ꯐꯤ ꯑꯊꯥꯕꯗꯨꯃ ꯏꯟꯁꯤꯜꯂꯒ ꯃꯀꯣꯛꯀ ꯂꯣꯏꯅ ꯈꯨꯝꯖꯤꯟꯗꯅ ꯃꯄꯥꯟꯗ ꯁꯣꯠ ꯁꯣꯠ ꯕꯨꯠ ꯃꯆꯥ ꯆꯠꯄꯗꯧꯅ ꯊꯣꯛꯈ꯭ꯔꯦ꯫ ꯃꯤꯀꯞ ꯊꯣꯛꯅꯔꯕꯁꯨ ꯏꯪꯊꯝꯊꯥꯒ ꯑꯣꯏꯔꯦ, ꯏꯪꯕꯅꯤꯅ ꯍꯧꯒꯠꯄ ꯇꯟꯅꯕꯒꯤ ꯐꯃꯨꯡꯗ ꯑꯗꯨꯝ ꯍꯤꯞꯅꯗꯨꯅ ꯂꯩꯅꯕꯅꯤ ꯃꯤ ꯑꯌꯥꯝꯕ꯫ ꯑꯗꯨꯕꯨ ꯉꯔꯥꯡ ꯂꯨꯍꯣꯡꯈꯤꯕꯤ ꯅꯨꯄꯤ ꯑꯁꯤꯗꯤ ꯃꯧ ꯑꯅꯧꯕꯤ ꯑꯣꯏꯔꯤꯕꯒꯤ ꯅꯍꯥꯟ ꯃꯈꯩ ꯄꯨꯡ 6-7ꯇ ꯍꯧꯒꯠꯂꯝꯂꯕꯁꯨ ꯉꯁꯤꯗꯤ ꯇꯜꯂꯕꯁꯨ ꯇꯟꯅ ꯉꯟꯇꯥꯅ ꯍꯧꯒꯠꯂꯛꯂꯤ꯫ ꯃꯅꯦꯝ ꯃꯀꯨꯁꯨ ꯍꯧꯒꯠꯇ꯭ꯔꯤꯕ ꯃꯥꯜꯂꯤ꯫ ꯌꯨꯝꯖꯥꯎ ꯑꯁꯤ ꯆꯦꯛꯃꯨꯛ ꯂꯥꯎꯅꯗꯦ꯫ ꯃꯄꯥꯟꯗ ꯊꯣꯛꯀꯦ ꯍꯥꯏꯅ ꯊꯣꯡꯖꯥꯎ ꯑꯗꯨ ꯍꯥꯡꯒꯦ ꯇꯧꯕꯗꯗꯤ ꯃꯤꯗꯥꯅꯒ ꯆꯥꯎ ꯁꯥꯡꯕꯅꯤꯅ ꯃꯊꯛꯀꯤ ꯄꯨꯅꯥ ꯑꯗꯨ ꯂꯥꯝꯕ ꯐꯪꯗ꯭ꯔꯦꯗꯣ꯫ ꯑꯗꯨꯅ ꯑꯃꯨꯛ ꯄ꯭ꯔꯞ ꯄ꯭ꯔꯞ ꯃꯣꯏꯒꯤ ꯔꯨꯝꯗ ꯂꯥꯛꯂꯒ ꯅꯨꯄꯥ ꯑꯗꯨ ꯑꯃꯨꯛ ꯍꯧꯗꯣꯛꯂꯔꯤ꯫ "ꯇꯥꯃꯦꯔꯥ, ꯍꯧꯒꯠꯂꯣ, ꯑꯝꯇ ꯂꯥꯛꯑꯣꯕ꯫" "ꯍꯥ? ꯀꯩꯗꯧꯔꯦ ꯑꯃꯨꯛ?" "ꯅꯣꯏ ꯊꯣꯡꯗꯣ ꯀꯩꯒꯤꯅꯣ ꯑꯗꯨꯛ ꯋꯥꯡꯍꯜꯂꯤꯗꯨꯕꯣ? ꯊꯣꯡ ꯍꯥꯡꯗꯣꯛꯀꯦ ꯇꯧꯅꯤ, ꯂꯥꯝꯕꯒ ꯑꯝꯇ ꯐꯪꯗꯦ꯫ ꯑꯝꯇ ꯍꯥꯡꯗꯣꯛꯄꯤꯌꯨ ꯂꯥꯛꯑꯣ꯫" "ꯊꯣꯡ ꯋꯥꯡꯉꯤ ꯀꯥꯏꯅꯒ, ꯃꯥꯅ ꯄꯤꯛꯄꯩꯅꯦꯗꯤ ꯍꯥꯏꯅꯤꯡꯗꯦ꯫" "ꯅꯪꯅ ꯍꯥꯏꯔꯤꯗꯣ ꯑꯩ ꯂꯣꯏꯅ ꯇꯥꯏ꯫" "ꯍꯦ, ꯀꯩꯁꯨ ꯍꯥꯏꯗꯦ, ꯅꯥ ꯌꯥꯝ ꯁꯤꯡꯉꯛꯀꯅꯨ꯫ ꯂꯥꯛꯑꯣꯁꯦ, ꯍꯥꯡꯗꯣꯛꯑꯒꯦ꯫" ꯃꯁꯤ ꯍꯥꯏꯗꯨꯅ ꯐꯤ ꯑꯊꯥꯕ ꯑꯃ ꯏꯟꯁꯤꯜꯂꯒ ꯊꯣꯛꯂꯛꯂꯤ ꯅꯨꯄꯥ ꯃꯥꯁꯨ꯫ ꯅꯨꯄꯤ ꯃꯥꯒꯤꯗꯃꯛ ꯊꯣꯡ ꯑꯗꯨ ꯍꯥꯡꯗꯣꯛꯄꯤꯔꯝꯂꯒ ꯑꯃꯨꯛ ꯆꯪꯈꯤꯒꯦ ꯇꯧꯏ꯫ ꯑꯗꯨꯕꯨ ꯁꯤꯟꯙꯨꯅ, "ꯑꯦ, ꯇꯥꯃꯦꯔꯥ, ꯀꯥꯏꯗꯅꯣ? ꯆꯠꯈꯤꯅꯨꯋꯣ꯫ ꯑꯩ ꯏꯇꯣꯝꯇ ꯂꯩꯍꯧꯕ ꯀꯤꯖꯩꯌꯦ꯫" "ꯃꯄꯥꯟꯗ ꯁꯨꯝ ꯂꯩꯕꯁꯤ ꯏꯪꯉꯤ꯫ ꯏꯃꯨꯡꯗ ꯂꯩꯔꯨꯒꯦ ꯇꯧꯅꯦ꯫" "ꯉꯔꯥꯡ ꯂꯨꯍꯣꯡꯂꯤꯗꯣ ꯑꯩꯈꯣꯏ ꯑꯅꯤꯁꯦ ꯏꯪꯂꯦ ꯏꯪꯃꯤꯟꯅꯁꯤ, ꯁꯥꯔꯦ ꯁꯥꯃꯤꯟꯅꯁꯤ, ꯍꯤꯡꯂꯦ ꯄꯨꯟꯅ ꯍꯤꯡꯃꯤꯟꯅꯁꯤ, ꯅꯣꯛꯂꯦ ꯄꯨꯟꯅ, ꯀꯞꯂꯦ ꯄꯨꯟꯅ, ꯁꯤꯔꯦ ꯇꯣꯈꯥꯏ ꯇꯣꯈꯥꯏ ꯁꯤꯃꯤꯟꯅꯁꯤ ꯍꯥꯏꯅ ꯋꯥꯁꯛꯅꯩꯅꯦ꯫ ꯑꯗꯨꯒ ꯀꯩꯒꯤꯅꯣ ꯅꯪꯅ ꯑꯩ ꯃꯇꯣꯝꯇ ꯏꯪꯍꯜꯂꯝꯂꯒ ꯆꯠꯀꯦ ꯇꯧꯔꯤꯗꯤ? ꯁꯨꯝ ꯂꯩꯌꯨ, ꯑꯩ ꯊꯕꯛ ꯂꯣꯏꯁꯤꯟꯒꯦ꯫ ꯅꯪ ꯁꯪꯕꯤꯌꯨꯀꯣ꯫" ꯄꯦꯜꯂꯤꯍꯦ ꯑꯋꯣꯏꯕꯩꯗꯤ꯫ ꯃꯆꯤꯟꯗ ꯄꯦꯜꯂꯦ ꯍꯥꯏꯔꯕꯁꯨ ꯅꯨꯄꯤ ꯃꯥꯅ ꯍꯥꯏꯕꯗꯤ ꯑꯗꯨꯝ ꯌꯥꯔꯦ꯫ ꯁꯤꯟꯙꯨꯁꯨ ꯏꯃꯨꯡ ꯋꯥꯏ ꯁꯤꯠꯇꯣꯛꯄ, ꯂꯝ ꯇꯨ ꯇꯩꯊꯣꯛ ꯅꯥꯟꯊꯣꯛꯄ ꯇꯧꯔꯤꯕ ꯑꯗꯨ ꯅꯨꯄꯥ ꯃꯥꯅ ꯑꯗꯨꯝ ꯑꯏꯪꯕ ꯃꯔꯛ ꯑꯗꯨꯗ ꯐꯤꯗꯨꯃ ꯏꯟꯁꯤꯜꯂꯒ ꯂꯩꯗꯨꯅ ꯑꯗꯨꯝ ꯉꯥꯏꯕꯤꯔꯤ꯫ ꯃꯆꯤꯟꯗ ꯀꯜꯂꯕꯁꯨ ꯊꯕꯛ ꯇꯧꯕꯗꯤ ꯃꯣꯟꯕꯅꯤꯅ ꯃꯣꯂꯤ ꯃꯣꯂꯤ ꯇꯧꯔꯤꯉꯩ ꯑꯗꯨꯝ ꯅꯣꯡ ꯉꯥꯟꯊꯣꯔꯛꯄꯅ ꯍꯥꯟꯖꯤꯜꯂꯛꯂꯤ꯫ ꯊꯕꯛ ꯄꯨꯝꯕ ꯄꯨꯝꯂꯣꯏ ꯂꯣꯏꯁꯤꯜꯂꯒ ꯑꯃꯨꯛ ꯏꯔꯨ ꯃꯥꯏꯊꯕ ꯕꯥꯠꯔꯨꯝꯗ ꯆꯪꯈ꯭ꯔꯦ꯫ ꯅꯨꯄꯥ ꯃꯥꯗꯤ ꯑꯃꯨꯛ ꯐꯃꯨꯡꯗ ꯍꯟꯖꯤꯟꯗꯨꯅ ꯍꯤꯞꯆꯤꯟꯈ꯭ꯔꯦ꯫ ꯏꯔꯨꯕ ꯂꯣꯏꯔꯗꯨꯅ ꯊꯣꯛꯂꯛꯂꯒ ꯃꯃꯥꯏꯗ ꯀ꯭ꯔꯤꯝ ꯇꯩꯁꯤꯟꯕ, ꯃꯈꯣꯡ ꯃꯈꯨꯠꯇ ꯂꯣꯁꯟ ꯇꯩꯁꯤꯟꯕ ꯂꯣꯏꯔꯒ ꯎꯄꯨ ꯍꯥꯡꯗꯣꯛꯇꯨꯅ ꯆꯟꯗꯣꯜ ꯃꯆꯨꯗ ꯂꯥꯏꯠ ꯌꯦꯂꯣꯅ ꯃꯄꯥꯟ ꯍꯛꯄ ꯐꯅꯦꯛ ꯑꯃꯒ ꯑꯗꯨꯒ ꯁꯨꯠ ꯑꯣꯏꯕ ꯐꯤꯗꯨꯃꯒ ꯄꯨꯊꯣꯔꯛꯂꯒ ꯃꯃꯥꯅ ꯃꯧꯒꯤ ꯁꯤꯡꯗ ꯆꯜꯂꯕꯗꯤ ꯂꯥꯏ ꯇꯤꯟꯒꯤ ꯊꯕꯛ ꯊꯧꯔꯝ ꯇꯧꯔꯛꯄꯗꯗꯤ ꯐꯤꯔꯣꯟ ꯆꯤꯡꯈꯠꯇꯨꯅ ꯁꯦꯠ ꯆꯥꯎ ꯍꯥꯏꯔꯛꯄꯒꯤ ꯐꯅꯦꯛ ꯑꯗꯨ ꯆꯤꯡꯈꯠꯇꯨꯅ ꯁꯦꯠꯂꯤ꯫ ꯃꯁꯝ ꯃꯅꯥ ꯊꯥꯗꯣꯛꯀꯅꯨ, ꯇꯥꯁꯤꯟ ꯈꯣꯝꯖꯤꯜꯂꯨ ꯇꯥꯛꯄꯤꯔꯛꯄꯗꯒꯤ ꯃꯁꯝ ꯃꯅꯥ ꯑꯆꯣꯠꯄꯗꯨꯁꯨ ꯐꯤ ꯑꯀꯪꯕ ꯑꯃꯅ ꯀꯥꯕꯛ ꯀꯥꯕꯛ ꯇꯩꯊꯣꯛꯇꯨꯅ ꯍꯤꯌꯔ ꯀ꯭ꯂꯆꯔ ꯑꯃꯅ ꯐꯥꯒꯠꯈ꯭ꯔꯦ꯫ ꯑꯗꯨꯒ ꯆꯟꯗꯣꯟ ꯑꯃꯨꯛ ꯊꯤꯟꯖꯤꯜꯂꯤ꯫ ꯆꯟꯗꯣꯟ ꯊꯤꯜꯂꯤꯅꯦ ꯇꯧꯔꯤꯕꯗꯨꯁꯨ ꯂꯨꯍꯣꯡꯉꯝꯗꯥꯏꯗ ꯀꯥꯕꯛ ꯀꯥꯕꯛ ꯇꯝꯁꯤꯜꯂꯛꯄꯒꯤ ꯊꯤꯟꯕꯅꯒ ꯍꯩꯕꯅꯤ, ꯄꯨꯡꯈꯥꯏ ꯑꯃꯃꯨꯛ ꯆꯪꯈ꯭ꯔꯦ꯫ ꯂꯣꯏꯔꯗꯨꯅ ꯐꯤ ꯑꯗꯨ ꯑꯃꯨꯛ ꯃꯀꯣꯛ ꯀꯨꯞꯇꯨꯅ ꯏꯜꯂꯒ ꯇꯨꯝꯗꯨꯅ ꯂꯩꯔꯤꯕ ꯃꯄꯨꯔꯣꯏꯕꯒꯤ ꯃꯅꯥꯛꯇ ꯆꯪꯁꯤꯟꯗꯨꯅ ꯐꯃꯥꯡ ꯑꯗꯨꯗ ꯂꯦꯞꯂꯒ ꯀꯧꯔꯤ, "ꯇꯥꯃꯤꯔꯥ! ꯇꯥꯃꯤꯔꯥꯎ!" ꯅꯨꯄꯥ ꯃꯥꯁꯨ ꯇꯥꯗꯤ ꯇꯥꯔꯤꯕꯅꯤ, ꯑꯗꯨꯕꯨ ꯑꯃꯨꯛ ꯈꯨꯝꯂꯨꯔꯕꯗꯤ ꯀꯩꯅꯣꯝꯃ ꯍꯥꯏꯔꯛꯀꯅꯤ ꯈꯪꯕꯒꯤ ꯇꯥꯁꯤꯟꯅꯗꯕꯤ ꯇꯨꯝꯁꯤꯟꯅꯗꯨꯅ ꯑꯗꯨꯃꯛ ꯂꯩ꯫ ꯅꯨꯄꯤ ꯃꯥꯁꯨ ꯈꯨꯝꯂꯛꯇ꯭ꯔꯦ ꯍꯥꯏꯔꯕꯗꯤ ꯀꯧꯔꯤꯕꯗꯨ ꯇꯣꯛꯎꯕꯒ ꯍꯥꯏꯔꯨꯅꯨ, ꯍꯦꯟꯅ ꯑꯗꯨꯝ ꯃꯔꯩꯒ ꯀꯣꯜꯂꯗꯨꯅ ꯈꯣꯟꯖꯦꯜꯒꯗꯨ ꯀꯟꯇꯛꯅ ꯀꯧꯁꯤꯜꯂꯤ꯫ "ꯍꯣ ꯇꯥꯗ ꯃꯦꯔꯥ, ꯅꯅꯥꯎ ꯑꯣꯏꯕꯤꯅ ꯀꯧꯔꯤꯕꯁꯦ ꯇꯥꯕꯤꯔꯕꯗꯤ ꯑꯃꯨꯛꯇ ꯄꯥꯎꯈꯨꯝ ꯄꯤꯕꯤꯔꯛꯑꯣ, ꯅꯤꯡꯉꯣꯜ ꯊꯋꯥꯏ ꯑꯣꯏꯔꯤꯕ꯫" "ꯑꯁ, ꯀꯔꯤ ꯑꯃꯨꯛ ꯇꯧꯔꯒꯦ?" ꯃꯦꯔꯥ ꯇꯥꯁꯤꯟꯅꯗꯕꯤ ꯂꯩꯔꯒꯦ ꯈꯟꯕ ꯑꯗꯨ ꯅꯨꯄꯤ ꯃꯥꯅ ꯃꯔꯩꯒ ꯀꯣꯟꯇꯛ ꯀꯦꯁꯤꯟꯅꯗꯨꯅ ꯍꯥꯏꯔꯛꯄꯗꯨꯗꯗꯤ ꯇꯨꯃꯤꯟꯅ ꯂꯩꯕ ꯉꯝꯗ꯭ꯔꯗꯨꯅ ꯑꯗꯨꯝ ꯈꯨꯝꯗꯣꯛꯈ꯭ꯔꯦ꯫ "ꯍꯣꯏ, ꯑꯩ ꯙꯨꯞ ꯀꯠꯂꯨꯔꯒꯦ꯫" "ꯍꯣꯏ, ꯀꯠꯂꯨꯔꯣ ꯀꯩꯅꯣ, ꯑꯃꯨꯛ ꯍꯥꯏꯔꯝꯗ꯭ꯔꯁꯨ꯫" "ꯍꯣꯏ, ꯑꯗꯣ ꯍꯧꯒꯠꯂꯣ꯫" "ꯏꯪꯅꯒ ꯏꯪꯕꯅꯦ, ꯉꯥꯏꯍꯥꯛ ꯂꯩꯔꯒ ꯍꯧꯒꯠꯀꯦ꯫ ꯍꯧꯖꯤꯛꯇꯤ ꯎꯆꯦꯛ ꯀꯌꯥꯝ ꯈꯣꯡꯂꯤ, ꯀꯤꯔꯔꯣꯏ, ꯅꯇꯣꯝ ꯆꯠꯂꯣ ꯌꯥꯔꯦ꯫" "ꯍꯣ, ꯀꯤꯕꯩ ꯅꯠꯇꯦ ꯑꯄꯪ, ꯑꯩ ꯂꯥꯏ ꯈꯨꯔꯨꯝꯗꯧꯔꯦ, ꯕꯦꯜꯀꯣꯅꯤꯗꯒꯤ ꯌꯦꯡꯉꯨ ꯂꯥꯛꯑꯣ ꯍꯥꯏꯕꯅꯤ꯫" "ꯋꯥꯊꯤ ꯋꯥꯔꯦꯝ, ꯆꯠꯂꯣ ꯆꯣ, ꯌꯦꯡꯅꯤꯡꯗꯦ꯫" "ꯃꯤ ꯃꯇꯩ ꯃꯅꯥꯎꯗꯤ ꯃꯥꯏ ꯅꯨꯄꯤꯅ ꯂꯥꯏ ꯙꯨꯞ ꯀꯠꯂꯤꯉꯩ ꯕꯦꯜꯀꯣꯅꯤꯗꯒꯤ ꯑꯗꯨꯝ ꯌꯦꯡꯅꯩ꯫ ꯋꯥꯀꯤꯡ ꯍꯟꯖꯤꯜꯂꯛꯄꯗꯒ ꯁꯨꯃꯥꯡ ꯃꯇꯣꯟꯗꯒ ꯂꯦꯞꯂꯒ ꯑꯗꯨꯝ ꯌꯦꯡꯂꯤꯗꯨꯅꯦ꯫ ꯑꯗꯣ ꯅꯪꯗꯤ ꯋꯥꯀꯤꯡ ꯆꯠꯇꯕꯒꯤ ꯕꯦꯜꯀꯣꯅꯤꯗꯒꯤ ꯌꯦꯡꯉꯨ ꯍꯥꯏꯕꯅꯦ, ꯑꯗꯨꯒ ꯌꯦꯡꯅꯤꯡꯗꯦꯒ ꯍꯥꯏꯅꯦ꯫" "ꯐꯤꯂꯝꯒꯤ ꯀꯃꯟ ꯁꯦꯟꯁꯂꯣ ꯑꯗꯨꯁꯨ?" "ꯅꯠꯇꯦ ꯁꯤꯗꯤ, ꯑꯩꯈꯣꯏ ꯅꯥꯀꯟꯒꯤ ꯃꯧꯗꯣ, ꯃꯣꯏꯅ ꯂꯨꯍꯣꯡ ꯀꯨꯏꯗ꯭ꯔꯤꯉꯩ ꯅꯥꯀꯟ ꯗꯗꯥꯗꯨꯅ ꯕꯦꯜꯀꯣꯅꯤꯗꯒꯤ ꯑꯗꯨꯝ ꯌꯦꯡꯉꯤꯕꯣ, ꯑꯗꯨꯒ ꯋꯥꯀꯤꯡ ꯍꯟꯖꯤꯜꯂꯛꯂꯒ ꯁꯨꯃꯥꯡ ꯃꯇꯣꯟꯗ ꯂꯦꯞꯂꯒ ꯌꯦꯡꯕꯗꯨꯗꯤꯅꯦ ꯐꯤꯂꯝꯒꯤꯅꯤ꯫" "ꯃꯤꯒꯤ ꯃꯇꯩ ꯃꯅꯥꯎ ꯀꯦꯅꯕꯗꯣ ꯅꯪꯅ ꯊꯑꯣꯏꯅ ꯑꯗꯨꯝ ꯌꯦꯡꯂꯤꯅꯦꯕ?" "ꯑꯦ, ꯆꯣꯍꯦ, ꯑꯩꯕꯨ ꯊꯧ ꯌꯥꯝ ꯂꯩꯇꯗꯧꯅ꯫ ꯃꯤ ꯃꯣꯏꯅ ꯂꯨꯍꯣꯡꯂꯤꯗꯣ ꯑꯩꯈꯣꯏ ꯑꯦꯛꯖꯥꯝ ꯃꯅꯨꯡꯗꯅꯤ꯫ ꯑꯗꯨꯅ ꯃꯃꯥꯅ ꯑꯌꯨꯛ ꯉꯟꯅ ꯍꯧꯒꯠꯍꯜꯂꯒ ꯂꯥꯏꯔꯤꯛ ꯄꯥꯍꯜꯂꯤ꯫ ꯑꯗ ꯁꯨꯝ ꯊꯣꯡꯅꯥꯎꯗꯩ ꯑꯩꯅ ꯌꯦꯡꯊꯣꯛꯄꯒ ꯃꯄꯥ ꯆꯥꯅꯕꯩ ꯎꯕꯅꯤꯗ꯫" "ꯋꯥꯀꯤꯡ ꯍꯜꯂꯛꯄꯒꯤꯗꯨꯅ ꯀꯩ ꯐꯤꯂꯝꯗ ꯌꯥꯎꯔꯤꯕ? ꯑꯩꯅ ꯌꯦꯡꯈꯤꯕ ꯐꯤꯜꯝꯗꯗꯤ ꯑꯃꯐꯥꯎ ꯌꯥꯎꯗꯦ꯫" "ꯏꯉꯦꯟꯒꯤ ꯅꯤꯅꯤ ꯄꯥꯟꯕꯗ ꯌꯥꯎꯕꯅꯦ꯫ ꯑꯗꯨꯒꯤ ꯐꯤꯜꯝꯗꯣ ꯇꯥ ꯃꯦꯔꯥꯅ ꯌꯦꯡꯂꯝꯈꯤꯔꯣꯏ, ꯑꯗꯨꯏꯅꯦ꯫" "ꯂꯥꯏꯔꯤꯛꯇꯅ ꯈꯪꯂꯣꯏ, ꯑꯗꯨꯒ ꯐꯤꯜꯝꯗꯅ ꯃꯃꯤꯡꯒ ꯀꯥꯎꯗꯦꯅꯦ꯫" "ꯅꯨꯡꯁꯤꯕꯅ ꯍꯦꯔꯣꯒ ꯅꯨꯡꯁꯤꯅꯔꯒ ꯂꯩꯕꯅ ꯁꯥꯏꯠ ꯍꯦꯔꯣꯗ ꯂꯩꯈꯤꯕꯗꯨꯗ ꯁꯨꯝ ꯅꯤꯡꯁꯤꯡꯕꯅꯦ꯫ ꯑꯗꯣ ꯍꯧꯒꯠꯂꯣ, ꯑꯩ ꯙꯨꯞ ꯀꯠꯄ ꯆꯠꯂꯦꯀꯣ꯫" ꯃꯁꯤ ꯍꯥꯏꯔꯝꯗꯨꯅ ꯆꯦꯟꯆꯠ ꯆꯠꯈ꯭ꯔꯦ꯫ ꯅꯨꯄꯤ ꯃꯥꯅ ꯆꯠꯈ꯭ꯔꯕꯗ ꯋꯥꯏ ꯁꯪꯂꯦ ꯈꯜꯂꯝꯕꯅꯤ꯫ ꯑꯗꯨꯕꯨ ꯋꯥꯈꯜ ꯃꯥꯅꯗꯤ ꯃꯈꯥꯗ ꯅꯨꯄꯤ ꯃꯥꯅ ꯇꯧꯔꯝꯗꯧꯔꯤꯕ ꯑꯗꯨꯒꯤ ꯃꯃꯤ ꯌꯦꯛꯈ꯭ꯔꯦ꯫ ꯊꯃꯣꯏ ꯃꯥꯅꯁꯨ ꯌꯦꯡꯂꯨꯁꯤ ꯍꯥꯏꯅ ꯀꯟꯅ ꯅꯤꯡꯉꯥꯏ ꯇꯧꯁꯤꯜꯂꯛꯂꯦ꯫ ꯑꯗꯨꯅ ꯁꯨꯝ ꯍꯤꯞꯂꯝꯕꯗꯒꯤ ꯐꯨꯛ ꯍꯧꯒꯠꯂꯛꯇꯨꯅ ꯋꯥꯈꯜꯗ ꯌꯦꯛꯂꯤꯕ ꯃꯃꯤꯁꯤꯒ ꯆꯥꯟꯅꯕ꯭ꯔꯥ ꯌꯦꯡꯂꯨꯒꯦ, ꯊꯃꯣꯏ ꯃꯥꯒꯤ ꯅꯤꯡꯉꯥꯏꯁꯨ ꯊꯦꯝꯂꯒꯦ ꯈꯟꯗꯨꯅ ꯕꯦꯜꯀꯣꯅꯤꯔꯣꯝꯗ ꯆꯦꯟꯊꯣꯔꯛꯂꯒ ꯃꯈꯥꯗ ꯅꯨꯄꯤ ꯃꯥꯅ ꯇꯧꯔꯤꯕꯗꯨ ꯌꯦꯡꯂꯔꯦ꯫ ꯁꯨꯃꯥꯡ ꯃꯌꯥꯏ ꯑꯗꯨꯗ ꯂꯩꯔꯤꯕ ꯇꯨꯜꯁꯤꯕꯣꯡ ꯑꯗꯨꯗ ꯏꯜꯂꯤꯕ ꯏꯟꯅꯐꯤ ꯑꯗꯨꯒꯤ ꯐꯤꯖꯤ ꯈꯖꯤꯛ ꯆꯤꯡꯈꯠꯇꯨꯅ ꯃꯀꯣꯛ ꯀꯨꯞꯂꯒ ꯈꯨꯔꯨ ꯈꯨꯗꯛ ꯀꯨꯟꯗꯨꯅ ꯆꯦꯡ ꯂꯩ ꯀꯠꯇꯨꯅ ꯙꯨꯞ ꯊꯥꯎꯃꯩ ꯆꯨꯈꯠꯂꯒ ꯃꯃꯤꯠ ꯆꯦꯖꯦꯠ ꯎꯏꯁꯤꯟꯗꯨꯅ ꯄꯨꯛꯅꯤꯡ ꯑꯅꯤ ꯂꯣꯡꯗ ꯃꯄꯨ ꯃꯥꯕꯨ ꯈꯨꯔꯨꯝꯂꯤꯕꯗꯨ ꯎꯕꯗ ꯍꯥꯏꯐꯝ ꯈꯪꯗꯕ ꯏꯍꯨꯜ ꯑꯃ ꯅꯨꯄꯥ ꯃꯥꯒꯤ ꯊꯃꯣꯏꯗ ꯐꯥꯎꯔꯔꯤ꯫ ꯃꯤꯠꯃꯥꯡꯗ ꯂꯩꯔꯤꯕ ꯁꯛꯇꯝ ꯑꯁꯤ ꯍꯧꯖꯤꯛ ꯃꯃꯤꯠ ꯑꯅꯤꯁꯤꯅ ꯎꯔꯤꯕꯁꯤꯇꯅ ꯄꯦꯟꯕ ꯅꯥꯏꯔꯣꯏꯗꯧꯔꯤ꯫ ꯍꯟꯖꯤꯟ ꯍꯟꯖꯤꯟ ꯌꯦꯡꯅꯤꯡꯕ ꯐꯥꯎꯔꯛꯀꯗꯧꯔꯤ꯫ ꯑꯗꯨꯅ ꯌꯦꯡꯅꯤꯡꯂꯤꯕ ꯈꯨꯗꯤꯡ ꯌꯦꯡꯕ ꯌꯥꯅꯕ ꯍꯥꯏꯗꯨꯅ ꯐꯣꯇꯣ ꯅꯝꯁꯤꯜꯍꯧꯒꯦ ꯈꯟꯗꯨꯅ ꯃꯅꯨꯡꯗ ꯑꯃꯨꯛ ꯆꯦꯟꯁꯤꯜꯂꯛꯂꯒ ꯃꯥꯒꯤ ꯃꯣꯕꯥꯏꯜ ꯑꯗꯨ ꯄꯨꯊꯣꯛꯇꯨꯅ ꯊꯣꯛꯂꯛꯏ꯫ ꯃꯗꯥꯎꯅ ꯌꯥꯗ꯭ꯔꯤꯁꯨ ꯃꯥꯅ ꯊꯣꯛꯂꯛꯄꯗꯗꯤ ꯅꯨꯄꯤ ꯃꯥꯗꯤ ꯂꯥꯏ ꯈꯣꯏꯔꯝꯂꯤꯕꯗꯨ ꯂꯣꯏꯔꯝꯂꯦ꯫ ꯑꯗꯨꯅ ꯍꯧꯒꯠꯂꯛꯇꯨꯅ ꯃꯅꯨꯡꯗ ꯆꯪꯕ ꯍꯧꯈ꯭ꯔꯦ꯫ ꯅꯨꯄꯥ ꯃꯥꯁꯨ ꯀꯌꯥꯃꯨꯛ ꯌꯥꯝꯅ ꯌꯦꯡꯅꯤꯡꯂꯨꯔꯕꯅꯣ ꯈꯪꯗꯦ, ꯔꯦꯂꯤꯡ ꯑꯗꯨꯗ ꯄꯥꯏꯔꯒ ꯃꯈ꯭ꯋꯥꯡ ꯑꯗꯨ ꯀꯣꯟꯊꯗꯨꯅ ꯅꯨꯄꯤ ꯃꯥꯅ ꯏꯃꯨꯡꯗ ꯆꯪꯈ꯭ꯔꯤꯕ ꯑꯗꯨ ꯑꯁꯨꯝ ꯌꯦꯡꯂꯤ꯫ "ꯍꯥꯏ ꯏꯕꯨꯡꯉꯣ, ꯏꯃꯨꯡ ꯌꯧꯈ꯭ꯔꯦ, ꯎꯔꯔꯣꯏꯅꯦꯍꯦ꯫ ꯑꯣꯟꯊꯔꯛꯇꯅꯅꯦ, ꯅꯀꯣꯛꯀ ꯂꯣꯏꯅ ꯀꯥꯏꯕ ꯇꯥꯔꯦ꯫ ꯃꯈꯥꯗ ꯑꯣꯏꯅ ꯀꯨꯝꯂꯛꯂꯒꯅꯦ, ꯐꯖꯅ ꯌꯦꯡꯂꯨꯔꯅꯤ ꯅꯪꯕꯣ꯫" ꯍꯥꯏꯔꯛꯂꯤꯕ ꯋꯥꯗꯨ ꯇꯥꯕꯗ ꯐꯠ ꯅꯣꯟꯈꯠꯇꯨꯅ ꯈꯣꯟꯖꯦꯜ ꯑꯗꯨꯒꯤ ꯃꯥꯏꯀꯩꯗ ꯌꯦꯡꯂꯛꯏ꯫ ꯁꯨꯃꯥꯡ ꯃꯇꯣꯟꯗ ꯍꯧꯔꯤꯕ ꯂꯩ ꯄꯥꯝꯕꯤꯁꯤꯡ ꯑꯗꯨꯒꯤ ꯃꯈꯣꯡꯗ ꯂꯦꯞꯇꯨꯅ ꯃꯥꯡꯒꯣꯜꯗ ꯑꯣꯟꯁꯤꯟꯗꯨꯅ ꯌꯦꯡꯂꯒ ꯂꯩꯔꯝꯂꯤꯕ ꯃꯄꯥ ꯑꯆꯧꯕꯗꯨ ꯉꯁꯥꯏ ꯃꯈꯩ ꯅꯨꯡꯁꯤꯕꯒꯤ ꯁꯪꯁꯥꯔꯗ ꯇꯥꯎꯔꯤꯉꯩ ꯎꯍꯧꯗ꯭ꯔꯕꯁꯨ ꯍꯧꯖꯤꯛ ꯒ꯭ꯌꯥꯟ ꯇꯥꯔꯛꯄꯗꯗꯤ ꯎꯔꯦꯗꯣ꯫ ꯃꯄꯥꯅ ꯑꯗꯨꯝꯅꯒ ꯌꯦꯡꯗꯨꯅ ꯂꯩꯔꯝꯕꯗꯨꯗꯗꯤ ꯏꯀꯥꯏꯔ ꯃꯥꯜꯂꯤ꯫ ꯍꯣꯠꯇꯅ ꯃꯅꯨꯡꯗ ꯆꯦꯟꯁꯤꯟꯈ꯭ꯔꯒ ꯕꯥꯊꯔꯨꯝꯗ ꯂꯣꯠꯈ꯭ꯔꯦ꯫ ꯃꯆꯥꯒꯤ ꯃꯇꯧ ꯑꯗꯨ ꯎꯔꯒ ꯃꯄꯥ ꯑꯣꯏꯕꯗꯨꯁꯨ ꯅꯣꯛꯇꯨꯅ ꯂꯩꯍꯧꯔꯤ꯫ ꯑꯆꯧꯕꯅ ꯑꯃꯨꯛꯀꯁꯨ ꯍꯥꯏꯔꯛꯏ, "ꯍꯩꯃꯥ, ꯏꯀꯥꯏꯈ꯭ꯔ ꯃꯥꯜꯂꯤꯅꯦ ꯇꯧꯔꯤꯁꯦ꯫ ꯃꯃꯥꯒ ꯑꯩꯒꯁꯨ ꯑꯅꯧꯕꯤ ꯑꯅꯧꯕ ꯑꯣꯏꯔꯤꯉꯩ ꯌꯥꯝ ꯌꯦꯡꯂꯛꯏ ꯍꯥꯏꯔꯝꯗꯧꯅꯤ, ꯏꯀꯥꯏꯈꯤꯗꯅꯕ꯫" ꯁꯣꯝꯗ ꯅꯨꯄꯤ ꯃꯥꯁꯨ ꯂꯥꯏꯇꯤꯟꯒꯤ ꯊꯕꯛ ꯂꯣꯏꯁꯤꯜꯂꯝꯂꯒ ꯃꯣꯏꯒꯤ ꯔꯨꯝꯗ ꯑꯃꯨꯛ ꯆꯪꯂꯛꯇꯨꯅ ꯍꯧꯖꯤꯛ ꯁꯦꯠꯆꯥꯔꯨꯕ ꯐꯤ ꯑꯗꯨ ꯍꯣꯡꯗꯣꯛꯂꯒ ꯍꯪꯒꯥꯝ ꯃꯄꯥꯜ ꯃꯆꯨꯗ ꯑꯉꯥꯡꯕꯅ ꯃꯄꯥꯟ ꯀꯣꯠꯄ ꯐꯅꯦꯛ ꯐꯤ ꯑꯗꯨ ꯑꯃꯨꯛ ꯁꯦꯠꯆꯤꯟ ꯏꯟꯁꯤꯟꯗꯨꯅ ꯐꯃꯨꯡ ꯐꯥꯅꯨꯡ ꯑꯗꯨ ꯐꯖꯅ ꯂꯣꯏꯁꯤꯜꯂꯝꯂꯒ ꯃꯈꯥꯗ ꯑꯃꯨꯛ ꯀꯨꯝꯈ꯭ꯔꯦ꯫ ꯃꯥꯅ ꯃꯈꯥꯗ ꯀꯨꯝꯊꯔꯛꯄꯒ ꯀꯤꯆꯟꯒꯤ ꯊꯣꯡꯖꯤꯜꯗ ꯃꯅꯦꯝ ꯀꯦꯊꯕꯤꯁꯨ ꯏꯔꯨ ꯃꯥꯏꯊꯕ ꯂꯣꯏꯔꯗꯨꯅ ꯊꯣꯛꯂꯛꯄꯒ ꯃꯄꯥ ꯆꯥꯅꯗꯨꯅ ꯊꯦꯡꯅꯔꯦ꯫ ꯀꯦꯊꯕꯤꯅ, "ꯕꯦꯝꯃ, ꯀꯩꯒꯤ ꯉꯟꯅ ꯍꯧꯒꯠꯂꯤꯅꯣ? ꯏꯪꯅꯒ ꯏꯪꯕꯅꯦ, ꯑꯃꯨꯛ ꯅꯥꯗꯅꯅꯦ ꯇꯨꯝꯗꯅ ꯂꯩꯊꯣꯛꯄ ꯌꯥꯗ꯭ꯔꯣ ꯏꯃꯧꯕꯨ?" ꯁꯤꯟꯙꯨꯁꯨ ꯈꯨꯝꯂꯛꯏ, "ꯅꯥꯕꯤꯔꯣꯏꯗ ꯀꯩꯁꯨ, ꯑꯩꯗꯤ ꯌꯥꯝꯅ ꯀꯟꯕꯅꯦ ꯃꯃꯥ꯫" "ꯍꯩꯃꯥ, ꯍꯩꯃꯥ, ꯇꯧꯔꯤꯁꯦ ꯌꯦꯡꯉꯨꯅꯦ, ꯅꯥꯕ ꯍꯥꯏꯕꯁꯦ ꯇꯝꯕ ꯉꯝꯕ ꯅꯠꯇꯦꯅꯦ꯫ ꯑꯗꯨꯅꯅꯦ, ꯆꯦꯛꯁꯤꯟꯒꯗꯕꯅꯤ꯫ ꯍꯌꯦꯡꯗꯩꯗꯤꯅꯦ, ꯇꯨꯝꯗꯅ ꯂꯩꯊꯣꯛꯎ, ꯉꯟꯅꯒ ꯍꯧꯒꯠꯀꯅꯨꯀꯣ꯫" "ꯉꯟꯅ ꯍꯧꯒꯠꯄꯁꯦ ꯑꯩꯁꯨ ꯇꯟꯕꯨꯗꯤ ꯌꯥꯝ ꯇꯜꯂꯦꯕ꯫ ꯑꯗ ꯑꯩꯈꯣꯏ ꯃꯃꯥꯅ ꯃꯧ ꯑꯣꯏꯔꯗꯤ ꯉꯟꯅ ꯍꯧꯒꯠꯂꯒ ꯑꯩꯅ ꯇꯧꯕ ꯉꯝꯕ ꯊꯕꯛ ꯄꯨꯝꯕ ꯂꯣꯏꯅ ꯂꯣꯏꯁꯤꯜꯂꯨ, ꯃꯃꯥ ꯑꯝꯇ ꯌꯥꯎꯍꯟꯒꯅꯨ ꯍꯥꯏꯔꯛꯑꯦ꯫" "ꯏꯍꯦ, ꯑꯉꯥꯎꯕꯤꯁꯤꯗꯤ, ꯑꯗꯨꯒꯤ ꯃꯇꯝꯁꯨ ꯂꯥꯛꯈꯤꯅꯤ꯫ ꯍꯧꯖꯤꯛꯇꯤꯅꯦ, ꯏꯃꯧꯒꯤ ꯑꯦꯛꯖꯥꯝꯁꯨ ꯀꯨꯏꯔꯛꯇ꯭ꯔꯕꯅꯤꯅ ꯊꯕꯛ ꯑꯃꯠꯇ ꯌꯥꯎꯍꯟꯈꯤꯔꯣꯏ꯫ ꯃꯃꯥꯅꯅꯦ ꯂꯣꯏꯅ ꯍꯣꯠꯅꯈꯤꯗꯣꯏꯅꯤ꯫ ꯑꯗꯨꯒꯅꯦ, ꯅꯪꯕꯨꯅ ꯏꯕꯨꯡꯉꯣꯒ ꯇꯧꯗꯨꯅ ꯂꯥꯏꯔꯤꯛ ꯄꯥꯗꯨꯅ ꯂꯩꯌꯨ꯫ ꯑꯦꯛꯖꯥꯝ ꯂꯣꯏꯔꯒꯅꯦ, ꯏꯃꯧꯅ ꯑꯃꯨꯛ ꯇꯧ꯫" "ꯑꯁ, ꯀꯩꯅꯣ, ꯌꯥꯝ ꯍꯩꯅꯗꯦ ꯃꯣꯏ ꯏꯃꯨꯡꯁꯦ꯫ ꯉꯥꯎ ꯆꯥꯠꯂꯣ? ꯑꯩꯁꯤꯕꯨ ꯇ꯭ꯌꯨꯁꯟ ꯂꯥꯛꯄꯩ ꯇꯥꯏꯞꯇꯒ ꯂꯥꯏꯔꯤꯛ ꯂꯥꯏꯔꯤꯛꯇ ꯍꯥꯏꯁꯤꯕꯣ?" ꯁꯤꯟꯙꯨꯅ ꯃꯅꯦꯝ ꯇꯥꯍꯟꯗꯕꯤ ꯇꯨꯃꯤꯟꯅ ꯃꯇꯣꯝ ꯁꯣꯟꯖꯕꯅꯤ꯫ "ꯂꯥꯛꯑꯣ, ꯂꯥꯛꯑꯣ, ꯉꯁꯤꯗꯤ ꯂꯨꯍꯣꯡ ꯅꯣꯡꯉꯥꯟꯕꯒꯤ ꯃꯧ ꯌꯦꯡꯕ ꯃꯤꯁꯨ ꯈꯔ ꯑꯗꯨꯝ ꯂꯥꯛꯀꯗꯧꯕ ꯃꯥꯜꯂꯤ꯫ ꯑꯗꯨꯅꯅꯦ, ꯃꯃꯥꯒ ꯆꯥ ꯅꯨꯡꯗꯣ ꯂꯣꯜꯂꯨꯔꯁꯤ꯫" "ꯍꯣꯏ ꯃꯃꯥ꯫" ꯃꯅꯦꯝꯒ ꯇꯧꯗꯨꯅ ꯑꯁꯨꯝꯅ ꯆꯥ ꯅꯨꯡ ꯂꯣꯟꯃꯤꯟꯅꯔꯦ꯫ ꯂꯣꯏꯔꯗꯨꯅ ꯃꯀꯨꯗ ꯍꯥꯟꯅ ꯄꯤꯔꯨꯔꯦ꯫ ꯃꯅꯦꯝꯁꯨ ꯃꯄꯥꯟꯗ ꯃꯤ ꯂꯥꯛꯄꯗꯒꯤ ꯊꯣꯛꯈ꯭ꯔꯦ꯫ ꯇꯟꯖꯥꯗꯨꯗ ꯃꯦꯔꯥꯁꯨ ꯀꯤꯆꯟꯗ ꯆꯪꯉꯛꯏ꯫ "ꯆꯥ ꯂꯣꯟꯈ꯭ꯔꯕꯣ ꯑꯩꯈꯣꯏꯒꯤ?" "ꯍꯣꯏ ꯂꯣꯏꯔꯦ꯫ ꯑꯗꯨ ꯇꯥ ꯃꯦꯔꯥ, ꯔꯨꯝꯗ ꯑꯣꯏꯅ ꯂꯩꯔꯝꯃꯨ ꯆꯠꯂꯣ, ꯑꯩ ꯄꯤꯕ ꯂꯥꯛꯀꯦꯕ꯫" "ꯌꯥꯔꯦ ꯌꯥꯔꯦ, ꯑꯥꯗ ꯑꯃꯨꯛ ꯂꯥꯛꯇ꯭ꯔꯁꯨꯅꯦ, ꯁꯤꯗ ꯑꯗꯨꯝ ꯊꯛꯂꯒꯦ ꯍꯥꯏꯔꯣ꯫" "ꯅꯪꯒꯤ ꯌꯥꯔꯁꯨ ꯑꯩꯒꯤ ꯌꯥꯗꯦ, ꯆꯠꯂꯣ ꯍꯥꯏꯕ꯫" ꯃꯁꯤ ꯍꯥꯏꯗꯨꯅ ꯅꯨꯄꯥꯗꯨꯒꯤ ꯅꯪꯒꯟꯗ ꯃꯈꯨꯠ ꯃꯆꯥ ꯑꯅꯤꯗꯨ ꯆꯪꯗꯨꯅ ꯏꯜꯂꯤ꯫ "ꯍꯩ, ꯀꯔꯤꯅꯣꯅꯦꯍꯦ? ꯏꯃꯥ ꯍꯣꯏꯅ ꯎꯅꯤꯅꯦ꯫ ꯄꯦꯜꯂꯕꯅꯦ ꯑꯣꯏꯕ, ꯑꯩꯗ ꯊꯣꯛꯆꯈ꯭ꯔꯒꯦ꯫" ꯃꯁꯤ ꯍꯥꯏꯔꯝꯗꯨꯅ ꯅꯨꯄꯥꯁꯤꯁꯨ ꯑꯃꯨꯛ ꯊꯣꯛꯈ꯭ꯔꯦ꯫ ꯅꯨꯄꯤꯗꯨꯁꯨ ꯍꯧꯖꯤꯛꯇꯗ ꯃꯣꯃꯣꯟ ꯅꯣꯛꯂꯗꯨꯅ ꯅꯨꯄꯥꯗꯨꯒꯤ ꯆꯥ ꯑꯗꯨ ꯐꯖꯅ ꯍꯩꯔꯗꯨꯅ ꯃꯣꯏꯒꯤ ꯔꯨꯝꯗ ꯑꯃꯨꯛ ꯂꯥꯛꯂꯦ꯫ ꯃꯦꯔꯥꯁꯨ ꯂꯩꯔꯤꯕ ꯁꯣꯐꯥꯗꯨꯗ ꯐꯝꯂꯒ ꯀꯔꯤꯅꯣ ꯆꯦ ꯈꯔ ꯌꯦꯡꯗꯨꯅ ꯂꯩꯔꯝꯃꯤ꯫ ꯁꯤꯟꯙꯨꯁꯨ ꯄ꯭ꯔꯞ ꯄ꯭ꯔꯞ ꯆꯪꯁꯤꯜꯂꯒ ꯃꯥꯅ ꯃꯦꯔꯥꯒꯤꯗꯃꯛ ꯄꯨꯔꯛꯂꯤꯕ ꯕ꯭ꯔꯦꯛꯐꯥꯁꯇꯨ ꯇꯦꯕꯜꯗꯨꯗ ꯀꯣꯛ ꯂꯥꯎꯅ ꯊꯝꯃꯤ꯫ ꯅꯨꯄꯥ ꯃꯥꯁꯨ ꯃꯈꯣꯜ ꯑꯗꯨꯗ ꯍꯥꯏꯐꯦꯠ ꯅꯣꯟꯈꯠꯇꯨꯅ ꯌꯦꯡꯂꯛꯂꯒ ꯑꯃꯨꯛ ꯃꯥꯅ ꯍꯥꯟꯅ ꯇꯧꯔꯝꯂꯤꯕ ꯊꯕꯛꯇꯨꯗ ꯃꯥꯏ ꯑꯣꯟꯁꯤꯟꯈ꯭ꯔꯦ꯫ ꯁꯤꯟꯙꯨꯅ, "ꯇꯥ ꯃꯦꯔꯥ!" ꯁꯥꯎꯅꯤꯡꯕ ꯃꯥꯟꯕ ꯃꯑꯣꯡꯗ ꯀꯧꯔꯛꯄꯅꯤ꯫ ꯃꯦꯔꯥꯅ, "ꯌꯥꯔꯦ, ꯑꯩ ꯊꯣꯛꯑꯒꯦ꯫" "ꯌꯥꯔꯕꯣ ꯑꯁꯦꯡꯕꯩ?" "ꯍꯣꯏ꯫" "ꯉꯥꯏꯈꯣꯒ ꯍꯥꯏꯔꯣꯏꯗ꯭ꯔꯣ?" "ꯍꯥꯏꯔꯣꯏ꯫" "ꯅꯪ ꯑꯩꯒꯤ ꯈꯨꯗꯥꯡꯒ ꯐꯥꯔꯣꯏꯗ꯭ꯔꯣ?" "ꯐꯥꯔꯣꯏ꯫" "ꯂꯣꯏꯔꯦꯍꯦ, ꯕꯤꯠꯀ ꯁꯨꯛꯇꯦꯛ ꯅꯥꯇꯦꯛ ꯇꯦꯛꯑꯦ꯫ ꯃꯤ ꯈꯨꯗꯥꯡꯒ ꯐꯥꯗꯅ ꯈꯥꯝꯂꯒ ꯃꯅꯥꯛꯇ ꯆꯤꯡꯁꯤꯟꯗꯨꯅ ꯐꯝꯍꯜꯂꯒ, ꯏꯜꯂꯝꯃꯨ, ꯅꯪꯅ ꯏꯟꯗ꯭ꯔꯗꯤ ꯊꯛꯑꯣꯏꯒ ꯍꯥꯏꯅꯤ꯫ ꯑꯩꯁꯨ ꯑꯗꯥꯏꯅ ꯇꯧꯔꯛꯀꯗ꯭ꯔꯥ ꯈꯜꯂꯒ ꯇꯧꯔꯣꯏꯗꯕ ꯑꯣꯏꯔꯗꯤꯅꯦ, ꯌꯥꯔꯦ, ꯁꯤꯗ ꯅꯇꯣꯝ ꯊꯛꯇ꯭ꯔꯁꯨ ꯃꯈꯥꯗ ꯑꯗꯨꯝ ꯊꯛꯂꯣ꯫" ꯃꯁꯤ ꯍꯥꯏꯗꯨꯅ ꯃꯆꯤꯟꯒꯗꯣ ꯄꯩꯊꯣꯛꯂꯒ ꯃꯥꯅ ꯄꯨꯔꯛꯂꯤꯕ ꯆꯥꯒ ꯆꯥꯅꯕꯒꯗꯨ ꯑꯃꯨꯛ ꯄꯨꯊꯣꯛꯇꯨꯅ ꯊꯣꯛꯈꯤꯒꯦ ꯇꯧꯏ꯫ ꯑꯗꯨꯕꯨ ꯀꯔꯤ ꯑꯃꯨꯛ ꯅꯤꯡꯁꯤꯡꯂꯛꯄꯅꯣ ꯈꯪꯗꯦ, ꯃꯃꯥꯏ ꯐꯠ ꯑꯃꯨꯛ ꯑꯣꯟꯁꯤꯟꯗꯨꯅ ꯅꯨꯄꯥꯗꯨꯗ ꯌꯦꯡꯂꯝꯂꯒ ꯄ꯭ꯔꯞ ꯄ꯭ꯔꯞ ꯑꯃꯨꯛ ꯆꯪꯁꯤꯜꯂꯛꯏ꯫ "ꯇꯥ ꯃꯦꯔꯥ!" "ꯍꯥꯎ, ꯀꯩꯗꯧꯔꯒꯦ ꯑꯃꯨꯛ?" "ꯂꯨꯍꯣꯡ ꯅꯣꯡꯉꯥꯟꯕꯗ ꯀꯅꯥꯅ ꯈꯣꯡꯒ꯭ꯔꯥꯎ ꯁꯦꯠꯂꯣ ꯍꯥꯏꯒꯦ? ꯑꯩꯅ ꯐꯃꯨꯡꯗ ꯈꯨꯗꯩ ꯍꯪꯒꯥꯝꯄꯥꯜ ꯑꯃ ꯊꯅꯝꯃꯤꯗꯣ ꯎꯗ꯭ꯔꯣ? ꯑꯗꯨ ꯁꯦꯠꯂꯣ꯫" "ꯈꯨꯗꯩ ꯌꯦꯜꯂꯣ ꯀꯥꯏ? ꯆꯠꯊꯣꯛꯑꯣ ꯑꯁ꯭ꯋꯥꯏꯗ꯫" ꯃꯁꯤ ꯍꯥꯏꯗꯨꯅ ꯃꯆꯤꯟ ꯅꯥꯝꯃ ꯆꯤꯡꯈꯠꯇꯨꯅ ꯍꯥꯏꯐꯦꯠ ꯅꯣꯛꯏ꯫ "ꯃꯤꯅ ꯍꯥꯏꯁꯦ ꯐꯥꯒꯤꯗꯧꯅ ꯄ꯭ꯔꯞ ꯄ꯭ꯔꯞ ꯁꯦꯠꯂꯨ ꯂꯥꯎ, ꯅꯠꯇ꯭ꯔꯗꯤꯀꯣ ꯑꯩ ꯁꯥꯎꯔꯛꯎꯔꯥ?" "ꯃꯁꯤ ꯑꯉꯥꯡꯁꯦ ꯐꯥꯒꯤ ꯐꯥꯒꯤꯗꯒꯤ ꯏꯊꯛ ꯀꯥꯔꯛꯇꯧꯔꯦ꯫ ꯑꯩꯅ ꯁꯨꯝ ꯑꯉꯥꯡꯅꯦꯅ ꯂꯨꯅ ꯇꯧꯕꯁꯤꯗ ꯌꯥꯝ ꯎꯁꯤꯠꯂꯣꯏꯗꯧꯔꯦ꯫ ꯅꯪꯀꯣ, ꯉꯁꯤꯅꯦ ꯗꯝ ꯗꯝ ꯐꯨꯗꯅꯤꯀꯣ꯫" "ꯃꯥꯅꯈꯩ ꯍꯥꯟꯅ ꯂꯨꯅ ꯂꯨꯅ ꯇꯧꯕꯤꯔꯒ ꯅꯪꯅ ꯙꯞꯅꯦ ꯀꯥꯏꯅ ꯇꯧꯔꯤꯗꯣ ꯀꯤꯕꯤꯗꯦꯕꯨ꯫" "ꯃꯁꯦꯀꯣ, ꯉꯁꯤ ꯁꯣꯏꯔꯣꯏ꯫" "ꯍꯣ ꯌꯥꯔꯦ, ꯈꯨꯗꯩ ꯌꯦꯜꯂꯣꯗꯣ ꯍꯣꯡꯗꯣꯛꯄꯤꯔꯛꯑꯣ꯫ ꯑꯩꯁꯨ ꯆꯥꯛ ꯊꯥꯒꯠꯄ ꯍꯧꯔꯝꯂꯒꯦ꯫ ꯆꯥꯛꯈꯨꯝꯗ ꯑꯦꯟꯁꯥꯡ ꯃꯨꯟꯕꯤꯔꯔꯣ꯫ ꯄꯨꯟꯅ ꯄꯨꯟꯅ ꯑꯦꯟꯁꯥꯡꯒ ꯑꯣꯠꯃꯤꯟꯅꯔꯁꯤ꯫" "ꯌꯦꯡꯅꯤꯡꯗꯦꯀꯣ, ꯑꯉꯥꯡꯅ ꯏꯔꯥꯡ ꯇꯧꯅꯨ꯫" "ꯍꯩꯃꯥ, ꯏꯔꯥꯡ ꯅꯠꯇꯦ ꯈꯪꯕ꯭ꯔꯣ? ꯃꯤꯁꯤꯗꯤ ꯑꯣꯏꯅꯕꯅꯦ꯫ ꯑꯁ, ꯋꯥ ꯌꯥꯝ ꯉꯥꯡꯕ ꯇꯜꯂꯤꯗ ꯑꯩ꯫ ꯑꯗꯨꯅꯅꯦ, ꯔꯨꯜꯁ ꯑꯃ ꯁꯦꯝꯂꯒ ꯊꯦꯠꯂꯒ ꯊꯝꯃꯁꯤ꯫" ꯃꯁꯤ ꯍꯥꯏꯗꯨꯅ ꯅꯨꯄꯥꯗꯨꯒꯤ ꯁ꯭ꯇꯗꯤ ꯇꯦꯕꯜ ꯂꯩꯔꯤꯗꯨꯗ ꯆꯪꯁꯤꯟꯈ꯭ꯔꯒ ꯀꯩ ꯀꯩꯅꯣ ꯀꯣꯔꯣ ꯀꯣꯔꯣ ꯑꯣꯠꯇꯨꯅ ꯊꯤꯔꯒ ꯄꯥꯛꯊꯗꯨꯅ ꯀꯩꯅꯣꯝꯃ ꯀꯟꯅ ꯏꯔꯤ꯫ ꯃꯥꯅ ꯏꯔꯤꯗꯨ ꯂꯣꯏꯕꯒ ꯑꯃꯨꯛ ꯅꯨꯄꯥꯗꯨꯒꯤ ꯃꯅꯥꯛꯇ ꯂꯥꯛꯇꯨꯅ ꯃꯦꯔꯥꯗ ꯎꯠꯁꯤꯜꯂꯤ꯫ ꯅꯨꯄꯥꯁꯤꯁꯨ ꯀꯔꯤꯅꯣ ꯈꯟꯅ ꯅꯨꯄꯤꯗꯨꯅ ꯄꯤꯔꯛꯂꯤꯕ ꯆꯦ ꯑꯗꯨ ꯂꯧꯗꯨꯅ ꯌꯦꯡꯉꯤ꯫ ꯆꯦꯕꯥꯡ ꯑꯉꯧꯕꯗꯨꯗ ꯏꯔꯝꯂꯤꯕꯁꯤꯡ ꯑꯗꯨ ꯎꯕꯗ ꯃꯃꯤꯠꯀꯗꯣ ꯈꯪꯂꯥꯎ ꯂꯥꯎꯊꯣꯔꯛꯏ ꯅꯨꯄꯥꯁꯤ꯫ "ꯑꯦ, ꯀꯩꯅꯣ ꯁꯤꯗꯤ?" "ꯄꯥꯎ ꯀꯩꯅꯣ ꯏꯔꯤꯗꯣ, ꯑꯩꯗ ꯑꯃꯨꯛ ꯍꯪꯗ꯭ꯔꯁꯨ꯫" "ꯆꯩ ꯌꯥꯝ ꯅꯤꯔꯦꯕꯣ ꯅꯪꯁꯦ꯫" "ꯑꯁ, ꯆꯩ ꯅꯤꯕ ꯅꯠꯇꯤꯌꯦ꯫ ꯑꯁꯤꯒꯤ ꯔꯨꯜꯁꯦ ꯉꯁꯤꯗꯒꯤ ꯆꯠꯅꯔꯗꯧꯅꯦ꯫ ꯄ꯭ꯔꯞ ꯄ꯭ꯔꯞꯅꯦ ꯀꯤꯆꯟꯗ ꯂꯥꯛꯑꯣ, ꯑꯩ ꯉꯥꯏꯔꯝꯂꯒꯦ꯫" ꯃꯁꯤ ꯍꯥꯏꯔꯝꯗꯨꯅ ꯀꯩꯁꯨ ꯈꯟꯗ ꯏꯁꯩꯒ ꯉꯪꯂ ꯉꯪꯅꯗꯨꯅ ꯊꯣꯛꯈ꯭ꯔꯤ꯫ ꯅꯨꯄꯤꯗꯨꯅ ꯊꯣꯛꯈꯤꯕꯗꯨ ꯍꯥꯏꯐꯦꯠ ꯌꯦꯡꯂꯒ ꯅꯨꯄꯥꯁꯤꯁꯨ ꯃꯈꯨꯠꯅ ꯄꯥꯏꯔꯤꯕ ꯆꯦ ꯑꯗꯨꯗ ꯑꯃꯨꯛ ꯃꯤꯠꯌꯦꯡ ꯊꯝꯂꯛꯏ꯫ ꯆꯦꯕꯥꯡ ꯑꯉꯧꯕꯗꯨꯗꯅ ꯃꯌꯦꯛ ꯂꯥꯅ ꯏꯔꯤ, "ꯔꯨꯜꯁ ꯑꯣꯐ ꯑꯅꯧꯕ ꯑꯅꯧꯕꯤ꯫ ꯑꯩꯅ ꯂꯥꯏ ꯊꯥꯎꯃꯩ ꯀꯠꯂꯤꯉꯩ ꯅꯨꯄꯥ ꯅꯪꯅ ꯕꯦꯜꯀꯣꯅꯤꯗꯒꯤ ꯑꯗꯨꯝ ꯌꯦꯡꯗꯧꯕ꯫ ꯆꯥ ꯄꯤꯕ ꯆꯪꯂꯛꯄꯗ ꯑꯩꯒꯤ ꯈꯨꯗꯥꯡ ꯐꯥꯔꯒ ꯅꯅꯥꯛꯇ ꯐꯝꯍꯟꯗꯧꯕ꯫ ꯑꯩꯅ ꯆꯥꯛ ꯊꯣꯡꯂꯤꯉꯩ ꯅꯨꯄꯥ ꯅꯪꯅ ꯑꯦꯟꯁꯥꯡ ꯁꯦꯝꯖꯤꯜꯂꯛꯇꯧꯕ꯫ ꯑꯗꯨꯒ ꯅꯣꯛꯐꯦꯠ ꯅꯣꯛꯐꯦꯠ ꯑꯩꯉꯣꯟꯗꯁꯨ ꯑꯗꯨꯝ ꯌꯦꯡꯗꯧꯕ꯫ ꯅꯪꯅ ꯅꯣꯛꯐꯦꯠ ꯇꯧꯁꯤꯜꯂꯛꯄ ꯈꯨꯗꯤꯡꯒꯤ ꯑꯩꯅ ꯏꯀꯥꯏ ꯁꯦꯟꯅꯗꯣꯏꯕ꯫ ꯑꯩꯅ ꯑꯦꯟꯁꯥꯡ ꯑꯣꯠꯂꯤꯉꯩ ꯅꯪꯁꯨ ꯆꯪꯁꯤꯜꯂꯛꯂꯒ ꯇꯨꯡꯗꯒꯤ ꯑꯣꯠꯄ ꯌꯥꯎꯁꯤꯜꯂꯛꯇꯣꯏꯕ꯫ ꯆꯥꯛ ꯆꯥꯔꯤꯉꯩ ꯑꯩꯅ ꯃꯤꯠꯆꯤ ꯈꯠꯆꯤꯜꯂꯛꯂꯕꯗꯤ ꯅꯪꯁꯨ ꯆꯥꯛ ꯍꯥꯒꯗꯧꯕ꯫ ꯊꯕꯛ ꯆꯠꯊꯣꯛꯂꯝꯗꯥꯏ ꯑꯩ ꯀꯣꯏꯀꯧ ꯀꯧꯔꯒ ꯐꯨꯔꯤꯠ ꯀꯨꯗꯥꯝꯒ ꯄꯥꯜꯍꯟꯗꯧꯕ꯫ ꯒꯥꯔꯤ ꯊꯧꯗꯣꯛꯂꯝꯗꯥꯏ ꯈꯨꯗꯤꯡꯒꯤ ꯑꯩꯉꯣꯟꯗ ꯅꯣꯛꯁꯤꯜꯂꯝꯗꯧꯕ꯫ ꯊꯕꯛ ꯍꯜꯂꯛꯂꯕꯁꯨ ꯍꯦꯛ ꯍꯜꯂꯛꯄꯒ ꯑꯩ ꯀꯣꯏꯊꯤ ꯊꯤꯗꯧꯕ꯫ ꯃꯊꯛꯀꯤ ꯍꯥꯏꯔꯤꯕ ꯔꯨꯜꯁꯤꯡꯁꯦ ꯉꯥꯛꯇꯕ ꯃꯤꯗꯣ ꯐꯝꯃꯨ ꯂꯦꯞꯄꯨ 100 ꯇꯧꯅꯕꯤ, ꯐꯝꯃꯨ ꯂꯦꯞꯄꯨ ꯇꯧꯔꯨꯕꯒꯤ ꯃꯁꯜ ꯄꯦꯟ ꯇꯧꯔꯕꯁꯨ ꯑꯃꯨꯛ ꯍꯤꯗꯥꯛ ꯇꯩꯕꯤꯗꯧꯕ꯫